ꯃꯌꯥꯝꯕꯨ ꯏꯀꯣꯛ ꯅꯣꯟꯅ ꯈꯣꯏꯔꯨꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯅꯤꯄꯨꯔꯤ ꯍꯣꯔꯣꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯣꯔ ꯁ꯭ꯇꯣꯔꯤ ꯑꯁꯤꯒꯤ ꯃꯃꯤꯡ ꯗꯥꯏꯔꯤꯗ ꯏꯔꯝꯕ ꯂꯥꯏꯔꯣꯟ꯫ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯣꯔ ꯁ꯭ꯇꯣꯔꯤ, ꯗꯥꯏꯔꯤꯗ ꯏꯔꯝꯕ ꯂꯥꯏꯔꯣꯟ꯫ ꯅꯣꯡꯁꯨ ꯃꯤꯠ ꯃꯥꯏ ꯄꯥꯡꯕ ꯉꯝꯗꯕ ꯃꯈꯩ ꯍꯩꯊꯔꯤ꯫ ꯑꯍꯤꯡꯒꯤ ꯃꯇꯝ ꯑꯣꯏꯕꯅꯤꯅ ꯃꯝꯕꯅꯁꯨ ꯈꯝ ꯊꯦꯡꯂꯤ꯫ ꯈꯨꯜ ꯑꯗꯨꯗ ꯂꯩꯔꯤꯕ ꯃꯤ ꯄꯨꯝꯅꯃꯛ ꯅꯣꯡꯖꯨ ꯈꯣꯟꯖꯦꯜ ꯑꯗꯨꯅ ꯅꯥꯎꯁꯨꯝ ꯑꯣꯏꯗꯨꯅ ꯅꯤꯡꯉꯥꯏꯗꯅ ꯇꯨꯝꯅꯔꯤ꯫ ꯈꯥꯛꯄ ꯂꯥꯎꯕꯁꯨ ꯂꯦꯞꯇꯦ, ꯅꯨꯡꯁꯤꯠꯁꯨ ꯑꯗꯨꯝ ꯁꯤꯠꯂꯤ꯫ ꯀꯅꯥꯒꯨꯝꯕꯅ ꯐꯃꯨꯡꯗ ꯇꯨꯝꯂꯤꯕ ꯃꯤ ꯑꯃꯕꯨ ꯇꯞꯅ ꯊꯥꯡꯊꯔꯒ ꯃꯣꯝꯄꯥꯛ ꯍꯨꯈꯤꯕꯗ ꯃꯦꯛ ꯃꯥꯛ ꯂꯥꯎꯔꯣꯏꯗꯕ ꯃꯇꯝ ꯍꯥꯏꯕꯗꯣ ꯑꯣꯏꯔꯦ꯫ ꯑꯁꯤꯒꯨꯝꯂꯕ ꯇꯥꯟꯖꯥ ꯑꯁꯤꯗꯕꯨ ꯉꯥꯏꯗꯨꯅ ꯂꯩꯔꯤꯕ ꯅꯤꯂꯃꯅꯤ, ꯃꯈꯨꯠꯇ ꯀꯔꯅꯤ ꯑꯃ ꯄꯥꯏꯔꯒ ꯈꯨꯜ ꯑꯗꯨꯗ ꯆꯦꯜꯂꯤꯕ ꯊꯧꯕꯥꯜ ꯇꯨꯔꯦꯜ ꯑꯗꯨꯒꯤ ꯇꯣꯔꯕꯥꯟꯂꯣꯝꯗ ꯒꯝ ꯒꯝ ꯂꯥꯛꯂꯤ꯫ ꯃꯁꯥꯗ ꯃꯩ ꯑꯃꯠꯇꯁꯨ ꯌꯥꯎꯗꯦ꯫ ꯃꯝꯈ꯭ꯔꯕ ꯃꯔꯛ ꯑꯗꯨꯗ ꯅꯣꯡ ꯑꯃꯨꯛ ꯑꯃꯨꯛ ꯈꯥꯛꯂꯛꯄꯒꯤ ꯃꯩꯉꯥꯜ ꯑꯗꯨꯗ ꯂꯝꯕꯤ ꯌꯦꯡ ꯌꯦꯡꯗꯨꯅ ꯒꯝ ꯒꯝ ꯂꯥꯛꯂꯤ꯫ ꯑꯁꯨꯝꯅ ꯒꯝ ꯒꯝ ꯂꯥꯛꯄꯅ ꯃꯍꯥꯛꯅ ꯌꯧꯅꯤꯡꯂꯤꯕ ꯇꯨꯔꯦꯜ ꯇꯣꯔꯕꯥꯟ ꯑꯗꯣ ꯌꯧꯔꯛꯂꯤ꯫ ꯃꯗꯨꯗ ꯃꯍꯥꯛꯅ ꯄꯟꯊꯗꯅ ꯇꯣꯔꯕꯥꯟ ꯑꯗꯨꯒꯤ ꯖꯒꯥ ꯑꯃꯗ ꯄꯔꯞ ꯄꯔꯞ ꯆꯪꯁꯤꯜꯂꯒ ꯃꯥꯅ ꯄꯣꯔꯛꯄ ꯀꯔꯅꯤ ꯑꯗꯨꯅ ꯂꯩꯕꯥꯛ ꯇꯧꯕ ꯍꯧꯔꯛꯂꯤ꯫ ꯑꯗꯨꯒ ꯃꯍꯥꯛꯅ ꯉꯍꯥꯟ ꯊꯅꯝꯕ ꯈꯨꯠꯅꯤꯡꯊꯧꯒꯤ ꯁꯔꯨ ꯑꯗꯣ ꯂꯧꯊꯣꯔꯛꯂꯒ ꯄꯨꯊꯣꯔꯛꯏ꯫ ꯃꯁꯤꯒꯤ ꯃꯇꯨꯡ ꯃꯍꯥꯛ ꯂꯩꯕꯥꯛꯇꯣ ꯁꯠ ꯁꯠ ꯈꯣꯠꯆꯤꯜꯂꯝꯂꯒ ꯃꯌꯨꯝꯂꯣꯝꯗ ꯄꯔꯞ ꯄꯔꯞ ꯂꯥꯛꯂꯤ꯫ ꯃꯍꯥꯛꯅ ꯂꯥꯛꯄꯗ ꯂꯥꯞꯇꯛꯅ ꯃꯤ ꯃꯥꯟꯕ ꯃꯨꯁꯤꯟ ꯃꯨꯕ ꯑꯃ ꯂꯦꯞꯄꯒ ꯂꯩꯕ ꯎꯈꯤ꯫ ꯃꯗꯨ ꯎꯕꯗ ꯅꯤꯂꯃꯅꯤꯅ ꯃꯥꯅ ꯈꯪꯖ ꯍꯩꯖꯕ ꯂꯥꯏꯔꯣꯟ ꯈꯔ ꯁꯣꯜꯂꯒ ꯃꯁꯥꯗ ꯅꯥꯟꯊꯖꯩ, ꯑꯗꯨꯒ ꯍꯟꯅ ꯌꯦꯡꯂꯝꯗꯅ ꯃꯌꯨꯝꯂꯣꯝꯗ ꯂꯥꯛꯂꯤ꯫ ꯃꯁꯤꯒꯤ ꯃꯇꯨꯡ ꯃꯇꯝꯗꯣ ꯍꯧꯈ꯭ꯔꯦ꯫ ꯃꯊꯪꯒꯤ ꯅꯣꯡꯉꯥꯜꯂꯦ꯫ ꯅꯤꯂꯃꯅꯤꯁꯨ ꯍꯧꯒꯠꯇꯨꯅ ꯇꯨꯔꯦꯜꯗ ꯏꯔꯨꯖꯕ ꯂꯥꯛꯏ꯫ ꯃꯍꯥꯛꯅ ꯏꯔꯨꯖꯕ ꯂꯥꯛꯄꯗ ꯈꯨꯜ ꯑꯗꯨꯒꯤ ꯃꯤ ꯈꯔ ꯋꯥꯀꯤꯡ ꯆꯠꯈꯤ꯫ ꯃꯗꯨꯗ ꯃꯈꯣꯏꯅ ꯉꯔꯥꯡꯗꯤ ꯑꯩꯈꯣꯏ ꯌꯨꯝꯒꯤ ꯌꯦꯅꯈꯥ ꯂꯨꯈꯥꯗ ꯗꯨꯡ ꯗꯨꯡ ꯆꯦꯟꯕ, ꯃꯤ ꯃꯔꯨꯝ ꯃꯔꯨꯝ ꯋꯥꯔꯤ ꯁꯥꯕ, ꯑꯗꯒꯤ ꯍꯤꯡꯒꯥꯏ ꯃꯅꯝ ꯅꯝꯕ, ꯑꯇꯩ ꯃꯌꯥꯝ ꯑꯃ ꯇꯧꯔꯛꯏ꯫ ꯀꯔꯤꯅꯣ ꯈꯪꯗ꯭ꯔꯦꯅꯦ꯫" ꯃꯗꯨꯗ ꯑꯇꯩ ꯃꯌꯥꯝꯅꯁꯨ "ꯑꯩꯈꯣꯏꯁꯨꯅꯤ" ꯍꯥꯏꯗꯨꯅ ꯃꯊꯪ ꯃꯊꯪ ꯍꯥꯏꯅꯔꯛꯏ꯫ ꯑꯗꯨꯒ ꯂꯩꯀꯥꯏ ꯑꯁꯤꯗ ꯀꯔꯤꯒꯨꯝꯕ ꯑꯃꯗꯤ ꯊꯣꯛꯂꯒꯗꯕ ꯃꯥꯜꯂꯤ ꯍꯥꯏꯗꯨꯅ ꯉꯥꯡꯅ ꯉꯥꯡꯅꯗꯨꯅ ꯆꯠꯈꯤ꯫ ꯃꯗꯨꯗ ꯅꯤꯂꯃꯅꯤꯅ ꯈꯜꯂꯤ, "ꯆꯨꯝꯃꯤ, ꯅꯈꯣꯏꯅ ꯈꯜꯂꯤꯕꯗꯨ꯫ ꯂꯩꯀꯥꯏ ꯑꯁꯤꯗ ꯀꯔꯤꯒꯨꯝꯕ ꯈꯔꯗꯤ ꯇꯧꯔꯛꯑꯅꯤ꯫ ꯃꯤꯀꯨꯞ ꯅꯥꯍꯨꯝꯁꯤꯡꯅ ꯂꯩꯔꯣꯀꯣ꯫" ꯃꯁꯤ ꯈꯟꯗꯨꯅ ꯃꯍꯥꯛ ꯅꯣꯛꯃꯤ ꯅꯣꯛꯃꯤ ꯇꯨꯔꯦꯜ ꯀꯨꯝꯈꯤ꯫ ꯃꯁꯤꯒꯤ ꯃꯇꯨꯡ ꯃꯍꯥꯛ ꯏꯔꯨꯖꯕ ꯂꯣꯏꯔꯒ ꯃꯌꯨꯝꯗ ꯀꯥꯔꯛꯂꯦ꯫ ꯑꯗꯨꯒ ꯉꯧꯔꯣꯛ ꯉꯧꯅ ꯐꯩꯖꯣꯝ ꯁꯦꯠꯂꯒ ꯃꯥꯒꯤ ꯂꯩꯔꯤꯕ ꯃꯄꯥꯕꯨꯡꯅ ꯁꯤꯖꯤꯟꯅꯔꯝꯕ ꯁꯥꯏꯀꯜ ꯍꯝꯕꯔ ꯑꯃꯟꯕꯗꯣ ꯊꯣꯡꯒꯥꯜꯂꯣꯝꯗ ꯊꯧꯗꯣꯔꯛꯂꯦ꯫ ꯃꯍꯥꯛꯅ ꯑꯁꯨꯝꯅ ꯊꯧꯔꯛꯄꯗ ꯃꯈꯣꯏꯒꯤ ꯌꯨꯝꯒꯤ ꯃꯃꯥꯡꯗ ꯍꯧꯔꯤꯕ ꯆꯣꯔꯣꯐꯣꯟ ꯄꯥꯝꯕꯤ ꯑꯗꯨꯒꯤ ꯃꯁꯥ ꯑꯃꯗ ꯀ꯭ꯋꯥꯛꯅ ꯂꯥꯛꯅ ꯂꯥꯛꯅ ꯈꯣꯡꯂꯤ꯫ ꯃꯗꯨꯗ ꯅꯤꯂꯃꯅꯤꯅ ꯀ꯭ꯋꯥꯛ ꯑꯗꯨꯗ ꯌꯦꯡꯂꯒ ꯃꯨꯔꯨꯝ ꯃꯨꯔꯨꯝ ꯂꯥꯏꯔꯣꯟ ꯈꯔ ꯁꯣꯜꯂꯤ꯫ ꯑꯗꯨꯝꯅ ꯁꯣꯜꯂꯨꯕꯗ ꯀ꯭ꯋꯥꯛ ꯑꯗꯣ ꯃꯀꯣꯛ ꯉꯥꯎꯔꯒ ꯉꯥꯎꯔꯤ ꯐꯩꯔꯤ ꯂꯥꯛꯅ ꯂꯥꯛꯅ ꯈꯣꯡꯗꯨꯅ ꯄꯥꯏꯈ꯭ꯔꯦ꯫ ꯃꯁꯤꯗꯒꯤ ꯅꯤꯂꯃꯅꯤ ꯁꯥꯏꯀꯜꯗꯣ ꯑꯗꯨꯝ ꯊꯧꯈ꯭ꯔꯦ꯫ ꯑꯁꯨꯝꯅ ꯃꯍꯥꯛꯅ ꯂꯥꯛꯄꯅ ꯁꯨꯗꯦꯁꯣꯔꯒꯤ ꯌꯨꯝ ꯌꯧꯔꯛꯂꯤ꯫ ꯃꯁꯤꯗꯒꯤ ꯃꯍꯥꯛꯅ ꯁꯨꯗꯦꯁꯣꯔꯒꯤ ꯁꯨꯃꯥꯡꯒꯤ ꯃꯇꯥꯏ ꯑꯃꯗ ꯃꯥꯒꯤ ꯁꯥꯏꯀꯜꯗꯣ ꯈꯥꯝꯂꯒ, "ꯑꯣꯖꯥ, ꯑꯣꯖꯥ, ꯑꯩ ꯂꯥꯛꯆꯔꯦ꯫ ꯇꯥꯔꯕꯣ ꯑꯣꯖꯥ?" ꯑꯁꯨꯝꯅ ꯀꯧꯕꯗ ꯁꯨꯗꯦꯁꯣꯔꯗꯨ ꯇꯥꯔꯗꯨꯅ ꯏꯃꯨꯡꯗꯒꯤ "ꯇꯥꯔꯦ, ꯇꯥꯔꯦ" ꯍꯥꯏꯗꯨꯅ ꯃꯄꯥꯟꯗ ꯊꯣꯔꯛꯏ꯫ ꯑꯗꯨꯒ ꯅꯤꯂꯃꯅꯤꯒ ꯄꯨꯟꯅ ꯋꯥꯔꯤ ꯁꯥꯟꯅꯔꯛꯏ꯫ "ꯅꯤꯂꯃꯅꯤ, ꯅꯪ ꯌꯧꯔꯛꯑꯦꯗꯅ?" "ꯍꯣꯏ ꯑꯣꯖꯥ, ꯑꯩ ꯌꯧꯖꯔꯛꯂꯦ꯫ ꯑꯗꯨꯒ ꯄꯣꯠꯇꯨꯁꯨ ꯄꯨꯖꯔꯛꯂꯦ꯫" "ꯍꯩ, ꯃꯗꯨ ꯁ꯭ꯋꯥꯏꯗ ꯍꯥꯏꯕ ꯌꯥꯕ ꯅꯠꯇꯦꯅꯦ꯫ ꯃꯁꯤꯗꯤ ꯂꯥꯎ ꯂꯥꯎ, ꯏꯃꯨꯡꯗ ꯆꯪꯁꯤ꯫" ꯑꯁꯨꯝꯅ ꯑꯃꯥꯏꯕ ꯁꯨꯗꯦꯁꯣꯔ ꯑꯃꯗꯤ ꯅꯤꯂꯃꯅꯤ ꯃꯈꯣꯏ ꯑꯅꯤ ꯏꯃꯨꯡꯗ ꯆꯪꯂꯛꯏ꯫ ꯑꯗꯨꯒ ꯁꯨꯗꯦꯁꯣꯔꯅ, "ꯀꯗꯥꯏ ꯀꯗꯥꯏ, ꯄꯤꯔꯛꯑꯣ, ꯑꯩ ꯑꯃꯨꯛꯇ ꯌꯦꯡꯒꯦ꯫" "ꯑꯣꯖꯥ, ꯁꯤꯗ ꯂꯩꯖꯔꯦ꯫" ꯑꯁꯤ ꯍꯥꯏꯗꯨꯅ ꯅꯤꯂꯃꯅꯤꯅ ꯃꯥꯅ ꯄꯣꯔꯛꯄ ꯈꯨꯅꯤꯡꯊꯧ ꯑꯗꯣ ꯄꯤꯈꯤ꯫ ꯃꯗꯨ ꯎꯔꯒ ꯁꯨꯗꯦꯁꯣꯔꯅ ꯅꯣꯛꯂꯒ, "ꯁꯤ ꯑꯣꯏꯔꯗꯤ ꯅꯪꯅ ꯄꯥꯝꯂꯤꯕꯗꯨ ꯁꯣꯏꯗꯅ ꯐꯪꯂꯗꯕꯅꯤ꯫ ꯀꯔꯤꯝꯇ ꯅꯨꯡꯁꯥ ꯊꯤꯔꯨꯔꯅꯨꯀꯣ꯫" ꯃꯁꯤ ꯍꯥꯏꯗꯨꯅ ꯃꯈꯣꯏ ꯃꯣꯃꯣꯟ ꯅꯣꯛꯂꯤ꯫ ꯑꯗꯨꯒ ꯃꯈꯥ ꯇꯥꯅ ꯅꯤꯂꯃꯂꯤꯅ ꯍꯥꯏꯔꯛꯏ, "ꯑꯗꯣ ꯑꯣꯖꯥ, ꯊꯕꯛꯁꯤꯗꯤ ꯀꯩꯗꯧꯉꯩꯗꯒꯤ ꯍꯧꯒꯗꯣꯏꯅꯣ? ꯑꯩꯗꯤ ꯍꯧꯖꯤꯛ ꯍꯦꯛꯇ ꯍꯧꯅꯤꯡꯂꯕꯅꯤ꯫" "ꯍꯧꯔꯁꯤ, ꯍꯧꯔꯁꯤ꯫ ꯍꯣꯔꯦꯟ ꯑꯍꯤꯡꯗꯒꯤꯅꯦ ꯍꯦꯛꯇ ꯍꯧꯔꯁꯤ꯫ ꯑꯗꯨꯒ ꯋꯥꯐꯝ ꯑꯃꯅ, ꯑꯩꯅꯁꯨ ꯍꯥꯟꯅ ꯍꯥꯏꯈ꯭ꯔꯦ, ꯋꯥꯐꯝ ꯑꯁꯦ ꯅꯪ ꯅꯠꯇꯅ ꯀꯅꯥꯃꯠꯇꯗ ꯍꯥꯏꯗꯣꯛꯄ ꯌꯥꯗꯦꯀꯣ꯫ ꯅꯪꯅ ꯅꯪꯒꯤ ꯅꯨꯄꯤꯗ ꯐꯥꯎꯕ ꯍꯥꯏꯗꯣꯛꯄ ꯌꯥꯗꯦ꯫ ꯅꯪꯒ ꯑꯩꯒ ꯈꯛꯇꯃꯛ ꯈꯪꯒꯗꯕꯅꯤꯀꯣ꯫" "ꯍꯣꯏ ꯑꯣꯖꯥ, ꯑꯩ ꯂꯣꯏꯅ ꯈꯪꯉꯦ, ꯀꯩꯗꯧꯔꯒꯦ?" "ꯃꯁꯤꯗꯤ꯫" ꯑꯁꯨꯝꯅ ꯁꯨꯗꯦꯁꯣꯔ ꯑꯃꯗꯤ ꯅꯤꯂꯃꯅꯤ ꯋꯥꯔꯤ ꯁꯥꯟꯅ ꯁꯥꯟꯅ ꯅꯨꯃꯤꯠ ꯇꯥꯕ ꯉꯥꯏꯈꯤ꯫ ꯃꯇꯝꯗꯤ ꯑꯁꯨꯝ ꯑꯁꯨꯝ ꯍꯧꯖꯤꯟꯈꯤꯕꯅ ꯅꯨꯃꯤꯠ ꯇꯥꯁꯤꯜꯂꯛꯂꯦ꯫ ꯁꯨꯗꯦꯁꯣꯔ ꯑꯃꯗꯤ ꯅꯤꯂꯃꯅꯤ ꯂꯥꯏ ꯈꯣꯏꯔꯝꯅꯕ ꯁꯦꯝ ꯁꯥꯗꯨꯅ ꯊꯧꯔꯥꯡ ꯄꯨꯝꯅꯃꯛ ꯂꯣꯏꯔꯦ꯫ ꯍꯧꯖꯤꯛ ꯅꯨꯃꯤꯗꯥꯡ ꯋꯥꯏꯔꯝꯒꯤ ꯃꯇꯝ ꯂꯣꯏꯈꯤꯗꯨꯅ ꯑꯍꯤꯡꯒꯤ ꯃꯇꯝ ꯌꯧꯔꯛꯂꯦ꯫ ꯃꯇꯝ ꯑꯗꯨꯗ ꯁꯨꯗꯦꯁꯣꯔ ꯑꯃꯗꯤ ꯅꯤꯂꯃꯅꯤ ꯁꯨꯗꯦꯁꯣꯔꯒꯤ ꯂꯥꯏ ꯍꯦꯛ ꯍꯦꯛ ꯁꯥꯟꯅꯐꯝ ꯑꯣꯏꯕ ꯍꯩꯕꯣꯡ ꯄꯥꯝꯕꯤ ꯑꯗꯨꯒꯤ ꯃꯅꯥꯛꯇ ꯂꯥꯛꯂꯦ꯫ ꯃꯁꯤꯒꯤ ꯃꯇꯨꯡ ꯁꯨꯗꯦꯁꯣꯔꯅ ꯂꯥꯏꯒꯤ ꯑꯣꯏꯕ ꯂꯥꯏꯔꯣꯟ ꯀꯌꯥ ꯁꯣꯜꯂꯕ ꯃꯇꯨꯡ ꯅꯤꯂꯃꯂꯤꯗ ꯍꯥꯏꯔꯛꯏ, "ꯍꯥꯏ ꯍꯥꯏ, ꯍꯧꯖꯤꯛ ꯑꯩꯈꯣꯏ ꯑꯅꯤꯒꯤ ꯃꯅꯥꯛꯇ ꯂꯥꯏ ꯇꯤꯟ ꯁꯔꯣꯏ ꯉꯥꯔꯣꯏ ꯈꯔ ꯂꯥꯛꯀꯅꯤ꯫ ꯃꯗꯨꯗ ꯅꯪ ꯀꯤꯕ ꯌꯥꯗꯦꯀꯣ꯫ ꯀꯔꯤꯒꯨꯝꯕ ꯀꯤꯔꯨꯔꯕꯗꯤ ꯅꯉꯣꯟꯗ ꯑꯣꯟꯁꯤꯟꯗꯨꯅ ꯅꯪꯕꯨ ꯅꯝꯁꯤꯟꯅꯕ ꯍꯣꯠꯅꯔꯛꯀꯅꯤꯀꯣ꯫" "ꯍꯦꯔꯥ ꯑꯣꯖꯥ, ꯑꯩꯁꯦ ꯃꯨꯛꯅꯥ ꯖꯇ꯭ꯔꯥꯅꯤꯅꯦ꯫ ꯅꯝꯒꯦꯅꯦ, ꯃꯈꯣꯏ ꯃꯔꯤ ꯃꯉꯥ ꯊꯣꯛꯂꯕꯁꯨ ꯏꯊꯟꯇ ꯅꯝꯂꯒꯦ꯫" ꯃꯗꯨꯗ ꯁꯨꯗꯦꯁꯣꯔꯅ, "ꯚꯨꯠ ꯑꯁꯤꯗꯤ, ꯍꯥꯏ, ꯑꯩꯅ ꯅꯝꯈꯤꯅꯤ ꯍꯥꯏꯕꯗꯨꯗꯤ ꯁꯤꯈꯤꯅꯤ ꯍꯥꯠꯈꯤꯅꯤ ꯍꯥꯏꯕꯅꯤꯅꯦ꯫ ꯃꯁꯤꯒꯤ ꯃꯊꯛꯇ ꯅꯪꯒꯨꯝꯕ ꯑꯃ ꯃꯈꯣꯏꯅ ꯍꯥꯠꯄ ꯍꯥꯏꯕꯁꯤꯗꯤ ꯁꯦꯀꯦꯟ ꯐꯥꯒꯗꯕ ꯅꯠꯇꯦ꯫ ꯃꯈꯣꯏꯒꯤ ꯁꯛꯂꯣꯟ ꯑꯃꯇꯪ ꯎꯠꯄꯗ ꯅꯔꯩꯒꯥꯗꯨ ꯈꯨꯠꯅꯤꯃꯨꯛ ꯁꯥꯡꯅ ꯇꯤꯡꯊꯣꯛꯂꯗꯅ, ꯅꯌꯥꯒꯥꯗꯨ ꯀꯣꯡꯒꯣꯟ ꯄꯤꯔꯤꯛ ꯄꯤꯔꯤꯛ ꯀꯥꯔꯗꯅ ꯁꯜꯂꯒ ꯇꯥꯒꯗꯧꯔꯤꯕꯅꯤ, ꯀꯩꯀꯥꯟꯗꯕꯗ꯫" "ꯍꯣꯏꯅꯦ, ꯑꯗꯣ ꯑꯣꯖꯥ, ꯁꯠ ꯁꯠ ꯀꯧꯔꯣ, ꯑꯩ ꯀꯩꯁꯨ ꯀꯤꯔꯣꯏꯕ꯫" "ꯑꯗꯨꯅꯤ, ꯀꯤꯔꯕꯁꯨ ꯀꯤꯗꯕ ꯁꯥꯒꯗꯕꯅꯤ ꯍꯣꯏ꯫" ꯑꯁꯨꯝꯅ ꯍꯥꯏꯅꯔꯒ ꯁꯨꯗꯦꯁꯣꯔꯅ ꯂꯥꯏꯔꯣꯟ ꯑꯗꯣ ꯃꯈꯥ ꯆꯠꯊꯔꯛꯏ꯫ ꯇꯥꯟꯖꯥ ꯑꯗꯨꯗ ꯃꯁꯝ ꯏꯐꯥ ꯐꯥꯕ ꯃꯨꯁꯤꯟ ꯃꯨꯕ ꯑꯃ ꯁꯨꯗꯦꯁꯣꯔ ꯑꯃꯗꯤ ꯅꯤꯂꯃꯅꯤꯒꯤ ꯃꯃꯥꯡꯗ ꯇꯞꯅ ꯇꯞꯅ ꯃꯌꯦꯛ ꯁꯦꯡꯗꯣꯔꯛꯂꯤ꯫ ꯃꯗꯨ ꯎꯕꯗ ꯅꯤꯂꯃꯅꯤ ꯃꯁꯥꯗ ꯊꯧꯅꯥ ꯈꯔ ꯍꯟꯕꯒꯨꯝ ꯇꯧꯏ꯫ ꯃꯁꯥ ꯑꯗꯨ ꯁ꯭ꯋꯥꯏ ꯁ꯭ꯋꯥꯏ ꯂꯥꯎꯔꯛꯏ꯫ ꯃꯁꯤꯗꯒꯤ ꯃꯍꯥꯛꯅ ꯁꯨꯗꯦꯁꯣꯔꯗ, "ꯑꯣꯖꯥ, ꯑꯣꯖꯥ, ꯊꯣꯔꯛꯑꯦ ꯌꯦꯡꯉꯨꯇꯨ, ꯊꯣꯔꯛꯑꯦ!" ꯃꯗꯨꯗ ꯁꯨꯗꯦꯁꯣꯔꯅ, "ꯅꯤꯂꯃꯅꯤ, ꯅꯪꯕꯨ ꯑꯝꯇ ꯇꯨꯃꯤꯟꯅ ꯂꯩꯌꯨꯅꯦ, ꯃꯁꯤꯗꯤ!" ꯑꯁꯤ ꯍꯥꯏꯔꯛꯄꯗ ꯅꯤꯂꯃꯅꯤꯗꯣ ꯇꯨꯃꯤꯟꯅ ꯂꯩꯈ꯭ꯔꯦ꯫ ꯃꯇꯝ ꯑꯗꯨꯗ ꯍꯧꯖꯤꯛ ꯊꯣꯛꯂꯛꯂꯤꯕ ꯊꯋꯥꯏ ꯑꯗꯨꯅ ꯁꯨꯗꯦꯁꯣꯔꯗ ꯃꯥꯕꯨ ꯀꯔꯤꯒꯤ ꯀꯧꯔꯤꯕꯅꯣ ꯍꯥꯏꯅ ꯍꯪꯉꯛꯂꯤ꯫ ꯃꯗꯨꯗ ꯁꯨꯗꯦꯁꯣꯔꯅ, "ꯑꯩꯅ ꯅꯪꯕꯨ ꯀꯧꯔꯤꯕꯁꯦ ꯑꯇꯩꯒꯤ ꯅꯠꯇꯦ꯫ ꯎꯔꯕ꯭ꯔꯥ? ꯃꯁꯤꯒꯤ ꯁꯔꯨ ꯑꯁꯦ, ꯃꯁꯤ ꯉꯁꯤꯗꯒꯤ ꯅꯨꯃꯤꯠ ꯈꯔꯅꯤꯒꯤ ꯃꯃꯥꯡꯗ ꯁꯤꯈ꯭ꯔꯕ ꯑꯕꯣꯇꯣꯟꯒꯤ ꯁꯔꯨꯅꯤ꯫ ꯃꯁꯤ ꯍꯧꯖꯤꯛ ꯑꯩꯒꯤꯗ ꯂꯩꯔꯦ꯫ ꯃꯔꯝ ꯑꯗꯨꯅ ꯅꯪꯅ ꯑꯕꯣꯇꯣꯟꯗꯣ ꯀꯧꯔꯛꯎ꯫ ꯃꯍꯥꯛꯄꯨ ꯄꯨꯔꯛꯄꯁꯦ ꯅꯪꯒꯤ ꯊꯕꯛꯅꯤ꯫" ꯃꯗꯨꯗ ꯁꯨꯗꯦꯁꯣꯔꯒꯤ ꯃꯅꯥꯛꯇ ꯂꯦꯞꯂꯤꯕ ꯊꯋꯥꯏ ꯑꯗꯨꯅ, "ꯃꯍꯥꯛꯄꯨ ꯑꯩꯅ ꯀꯧꯕ ꯍꯥꯏꯕꯗꯨꯗꯤ ꯑꯔꯥꯏꯕꯅꯤ, ꯑꯗꯨꯕꯨ ꯃꯍꯥꯛ ꯂꯥꯛꯂꯒ ꯅꯪꯒꯤ ꯀꯔꯤ ꯀꯥꯟꯅꯒꯗꯕꯅꯣ? ꯑꯃꯥꯏꯕ ꯅꯈꯣꯏꯅ ꯇꯧꯔꯤꯕꯁꯦ ꯌꯥꯝꯅ ꯐꯠꯇꯕ ꯊꯕꯛꯅꯤ꯫ ꯇꯥꯏꯕꯪ ꯃꯤ ꯅꯈꯣꯏꯅ ꯂꯥꯏꯒꯤ ꯁꯤꯡꯗ ꯆꯜꯂꯕ ꯑꯩꯈꯣꯏꯕꯨ ꯅꯈꯣꯏꯒꯤ ꯈꯧꯒꯅꯥꯏ ꯑꯣꯏꯅꯕ ꯁꯤꯜꯂꯤꯕ ꯊꯧꯔꯥꯡꯗꯣ ꯃꯤꯀꯨꯞ ꯈꯔꯒꯤꯅꯤ ꯈꯪꯉꯨ꯫" ꯊꯋꯥꯏ ꯑꯗꯨꯒꯤ ꯋꯥꯗꯨ ꯇꯥꯕꯗ ꯁꯨꯗꯦꯁꯣꯔꯅ, "ꯍꯥꯏ, ꯃꯗꯨ ꯅꯪꯒꯤ ꯅꯊꯧ ꯅꯠꯇꯦꯅꯦ꯫ ꯑꯩꯅ ꯍꯥꯏꯔꯤꯕ ꯊꯕꯛ ꯑꯁꯤꯗ ꯇꯧꯅꯦ꯫ ꯆꯠꯂꯨ꯫" ꯃꯁꯤ ꯍꯥꯏꯔꯒ ꯁꯨꯗꯦꯁꯣꯔꯅ ꯍꯪꯒꯥꯝ ꯃꯔꯨ ꯈꯔ ꯆꯥꯏꯁꯤꯜꯂꯤ꯫ ꯃꯗꯨꯗ ꯊꯋꯥꯏ ꯑꯗꯣ ꯁꯨꯗꯦꯁꯣꯔꯗ ꯃꯃꯤꯠ ꯈꯥꯅ ꯌꯦꯡꯂꯝꯂꯒ ꯆꯠꯈ꯭ꯔꯦ꯫ ꯃꯇꯝ ꯑꯗꯨꯗ ꯁꯨꯗꯦꯁꯣꯔꯅ, "ꯍꯥꯏ, ꯅꯤꯂꯃꯅꯤ꯫" "ꯑꯣꯖꯥ, ꯇꯥꯔꯤ, ꯍꯥꯏꯕꯤꯌꯨ꯫" "ꯍꯧꯖꯤꯛꯇꯤ ꯅꯪꯒꯤꯁꯨ ꯁꯣꯏꯗꯅ ꯊꯋꯥꯏ ꯑꯃ ꯂꯥꯛꯂꯒꯅꯤ꯫ ꯃꯁꯤ ꯄꯨꯔꯒ ꯅꯪ ꯍꯟꯈ꯭ꯔꯣ, ꯑꯗꯨꯒ ꯅꯪꯅ ꯍꯦꯛ ꯁꯤꯖꯤꯟꯅꯅꯤꯡꯕ ꯃꯑꯣꯡꯗ ꯁꯤꯖꯤꯟꯅꯔꯣꯀꯣ꯫ ꯊꯋꯥꯏꯁꯤꯡ ꯑꯁꯤ ꯁꯦꯟꯅꯕꯒꯤ ꯃꯑꯣꯡ ꯃꯇꯧ ꯂꯥꯏꯔꯣꯟꯗꯤ ꯅꯪꯁꯨ ꯐꯅ ꯌꯥꯝꯗꯤ ꯍꯩꯔꯝꯃꯅꯤ ꯈꯜꯂꯤ꯫ ꯍꯥ? ꯅꯪꯕꯨ ꯍꯩꯇ꯭ꯔꯤꯕ꯭ꯔꯥꯅꯦ?" "ꯍꯣꯏ ꯑꯣꯖꯥ, ꯑꯩ ꯂꯣꯏꯅ ꯈꯪꯖꯔꯦ, ꯍꯩꯖꯔꯦ꯫" ꯑꯁꯨꯝꯅ ꯋꯥꯔꯤ ꯁꯥꯟꯅꯔꯤꯉꯩ ꯃꯐꯝ ꯑꯗꯨꯗ ꯅꯝꯊꯤꯕ ꯃꯅꯝ ꯅꯝꯕ, ꯑꯁꯥꯕ, ꯍꯩꯅꯗꯕ ꯅꯨꯡꯁꯤꯠ ꯁꯤꯠꯄ ꯍꯧꯔꯛꯏ꯫ ꯑꯗꯨꯒ ꯁꯨꯗꯦꯁꯣꯔ ꯑꯃꯗꯤ ꯅꯤꯂꯃꯅꯤꯒꯤ ꯃꯃꯥꯡꯗ ꯊꯋꯥꯏ ꯑꯅꯤꯗꯣ ꯂꯦꯞꯂꯔꯤ꯫ ꯃꯗꯨꯗ ꯁꯨꯗꯦꯁꯣꯔꯅ, "ꯐꯔꯦ, ꯐꯔꯦ, ꯍꯥꯏꯈꯤꯕ ꯋꯥ ꯏꯟꯕꯒꯤꯗꯃꯛ ꯅꯪꯕꯨ ꯑꯩꯅ ꯊꯥꯒꯠꯂꯤ꯫ ꯍꯧꯖꯤꯛꯇꯤ ꯅꯪꯒꯤ ꯅꯊꯧ ꯂꯣꯏꯔꯦ, ꯑꯗꯨꯅ ꯍꯜꯂꯣ꯫" ꯑꯁꯤ ꯍꯥꯏꯗꯨꯅ ꯁꯨꯗꯦꯁꯣꯔꯒꯤ ꯈꯧꯒꯅꯥꯏ ꯑꯣꯏꯔꯤꯕ ꯊꯋꯥꯏ ꯑꯗꯣ ꯍꯜꯍꯟꯈ꯭ꯔꯦ꯫ ꯑꯗꯨꯒ ꯍꯧꯖꯤꯛ ꯂꯩꯍꯧꯔꯤꯕ ꯑꯕꯣꯇꯣꯟꯒꯤ ꯊꯋꯥꯏ ꯑꯗꯨꯗꯤ ꯂꯦꯞꯇꯨꯅ ꯂꯩꯔꯤ꯫ ꯃꯇꯝ ꯑꯗꯨꯗ ꯁꯨꯗꯦꯁꯣꯔꯅ ꯊꯋꯥꯏ ꯑꯗꯨꯗ ꯂꯥꯏꯒꯤ ꯑꯣꯏꯕ ꯂꯥꯏꯔꯣꯟ ꯈꯔ ꯁꯣꯜꯂꯤ, ꯑꯗꯨꯒ ꯊꯋꯥꯏ ꯑꯗꯨꯗ, "ꯉꯁꯤꯗꯒꯤ ꯅꯪꯒ ꯅꯤꯂꯃꯂꯤꯒ ꯃꯔꯨꯞ ꯑꯣꯏꯔꯣ, ꯃꯥꯅ ꯍꯥꯏꯕ ꯏꯜꯂꯨ ꯍꯥꯏꯗꯨꯅ ꯊꯋꯥꯏ ꯑꯗꯨꯗ ꯍꯥꯏꯈꯤ꯫ ꯃꯁꯤꯒꯤ ꯃꯇꯨꯡ ꯁꯨꯗꯦꯁꯣꯔꯅ ꯅꯤꯂꯃꯂꯤꯗ ꯊꯋꯥꯏ ꯑꯁꯦ ꯅꯉꯣꯟꯗ ꯄꯤꯔꯕꯅꯤ ꯍꯥꯏꯗꯨꯅ ꯉꯁꯥꯏ ꯃꯍꯥꯛꯅ ꯄꯤꯔꯛꯄ ꯈꯨꯠꯁꯥ ꯑꯗꯣ ꯅꯤꯂꯃꯂꯤꯗ ꯄꯤꯈꯤ꯫ ꯃꯁꯤꯗꯒꯤ ꯅꯤꯂꯃꯂꯤꯅ "ꯑꯗꯨꯗꯤ ꯑꯩ ꯆꯠꯂꯒꯦ" ꯍꯥꯏꯔꯝꯂꯒ ꯃꯍꯥꯛ ꯃꯌꯨꯝꯂꯣꯝꯗ ꯆꯠꯈꯤ꯫ ꯁꯨꯗꯦꯁꯣꯔꯁꯨ ꯂꯥꯏꯔꯣꯟ ꯀꯌꯥ ꯁꯣꯟꯗꯨꯅ ꯂꯥꯏ ꯂꯣꯏꯁꯤꯜꯂꯝꯂꯕ ꯃꯇꯨꯡ ꯏꯃꯨꯡꯗ ꯆꯪꯈꯤ꯫ ꯁꯣꯝꯗ ꯅꯤꯂꯃꯂꯤꯁꯨ ꯋꯥꯈꯜ ꯅꯨꯡꯉꯥꯏꯅ ꯆꯠꯂꯤ꯫ "ꯑꯩꯅ ꯃꯇꯝ ꯀꯌꯥꯗꯒꯤ ꯈꯟꯖꯔꯛꯄ ꯉꯁꯤꯗꯤ ꯊꯨꯡꯂꯦꯗꯅ꯫ ꯁꯤꯗꯒꯤꯗꯤ ꯑꯩꯅ ꯈꯜꯂꯤꯕ ꯃꯌꯥꯝꯁꯦ ꯃꯊꯪ ꯃꯊꯪ ꯇꯧꯕ ꯍꯧꯔꯒꯦ ꯈꯪꯅꯦꯕ꯫" ꯑꯁꯨꯝꯅ ꯈꯟꯗꯨꯅ ꯃꯌꯨꯝꯂꯣꯝꯗ ꯁꯥꯏꯀꯜ ꯑꯗꯣ ꯑꯁꯨꯝ ꯊꯧꯔꯛꯂꯤ꯫ ꯃꯥꯒꯤ ꯃꯀꯣꯛ ꯃꯄꯥꯗꯅ ꯃꯥꯅ ꯄꯨꯔꯛꯂꯤꯕ ꯑꯕꯣꯇꯣꯟꯒꯤ ꯊꯋꯥꯏ ꯑꯗꯨꯁꯨ ꯄꯥꯏꯗꯨꯅ ꯂꯥꯛꯂꯤ꯫ ꯃꯁꯤꯒꯤ ꯃꯇꯨꯡ ꯃꯍꯥꯛ ꯃꯌꯨꯝ ꯌꯧꯔꯤ꯫ ꯃꯁꯤꯗꯒꯤ ꯃꯍꯥꯛꯅ ꯃꯈꯣꯏ ꯌꯨꯝꯒꯤ ꯍꯦꯛ ꯃꯅꯤꯡꯗ ꯂꯩꯕ ꯂꯩꯔꯛ ꯃꯆꯥ ꯑꯗꯨꯒꯤ ꯃꯅꯥꯛꯇ ꯍꯧꯔꯤꯕ ꯂꯦꯡꯗꯧ ꯄꯜꯂꯤ ꯑꯗꯨꯒꯤ ꯃꯔꯛꯇ ꯃꯥꯅ ꯄꯨꯔꯛꯂꯤꯕ ꯊꯋꯥꯏ ꯑꯗꯨꯒꯤ ꯂꯩꯐꯝ ꯑꯣꯏꯍꯜꯂꯝꯂꯒ ꯅꯤꯂꯃꯂꯤꯗꯨ ꯏꯃꯨꯡꯗ ꯆꯪꯂꯛꯏ, ꯑꯗꯨꯒ ꯃꯥꯒꯤ ꯅꯨꯄꯤꯕꯨ ꯀꯧꯈꯤ꯫ ꯃꯁꯤꯗꯒꯤ ꯃꯥꯒꯤ ꯅꯨꯄꯤꯁꯨ ꯇꯥꯔꯗꯨꯅ ꯊꯣꯡ ꯑꯗꯣ ꯍꯥꯡꯂꯦ, ꯑꯗꯨꯒ "ꯉꯁꯥꯏ ꯑꯌꯨꯛꯇꯒꯤ ꯀꯗꯥꯏꯗ ꯆꯠꯂꯨꯔꯤꯕꯅꯣ?" ꯍꯥꯏꯅ ꯍꯪꯉꯤ꯫ ꯃꯗꯨꯗ ꯅꯤꯂꯃꯂꯤꯅ, "ꯍꯥꯏ, ꯑꯩꯅ ꯆꯠꯂꯨꯔꯤꯕꯁꯦ ꯑꯔꯨꯕ ꯊꯕꯛ ꯑꯃ ꯆꯠꯂꯨꯔꯤꯕꯅꯤ꯫ ꯅꯨꯄꯤ ꯅꯪꯅ ꯈꯪꯄꯣꯟꯇꯦꯅꯦ꯫" "ꯍꯩꯃꯥ, ꯈꯪꯗꯕꯗꯨꯅꯕꯨ ꯍꯪꯖꯔꯤꯕꯅꯤ, ꯈꯪꯂꯝꯂꯕꯗꯤ ꯍꯪꯖꯔꯝꯃꯣꯏꯅ ꯑꯩꯁꯨ꯫" "ꯍꯥꯏ, ꯌꯥꯔꯦ, ꯌꯥꯔꯦ, ꯍꯧꯖꯤꯛꯇꯤ ꯑꯩ ꯅꯅꯥꯛꯇ ꯂꯥꯛꯂꯦꯗꯅ꯫ ꯍꯥ, ꯆꯠꯂꯣ, ꯇꯨꯝꯃꯨꯔꯣ꯫ ꯑꯉꯥꯡꯗꯤ ꯇꯨꯝꯈ꯭ꯔꯕ?" "ꯍꯣꯏ, ꯉꯁꯥꯏꯅ ꯇꯨꯝꯈ꯭ꯔꯦ꯫" "ꯐꯔꯦ, ꯐꯔꯦ, ꯅꯪꯁꯨ ꯇꯨꯝꯃꯨꯔꯣ꯫" ꯑꯁꯨꯝꯅ ꯅꯤꯂꯃꯂꯤꯅ ꯃꯥꯒꯤ ꯅꯨꯄꯤꯕꯨ ꯇꯨꯝꯍꯟꯈ꯭ꯔꯦ꯫ ꯑꯗꯨꯒ ꯅꯤꯂꯃꯂꯤꯅ ꯃꯥꯅ ꯄꯨꯔꯛꯂꯤꯕ ꯈꯨꯠꯁꯥꯒꯤ ꯁꯔꯨ ꯑꯗꯣ ꯃꯥꯒꯤ ꯂꯥꯏꯒꯤ ꯄꯣꯠꯆꯩ ꯃꯌꯥꯝ ꯑꯃ ꯍꯥꯞꯄ ꯌꯣꯠꯀꯤ ꯇꯔꯪ ꯑꯗꯨꯗ ꯐꯤ ꯑꯃꯨꯕ ꯑꯃꯅ ꯌꯣꯝꯁꯤꯜꯂꯒ ꯍꯥꯞꯆꯤꯟꯈ꯭ꯔꯦ꯫ ꯃꯁꯤꯒꯤ ꯃꯇꯨꯡ ꯃꯍꯥꯛꯅ ꯃꯍꯧꯁꯥꯒꯤ ꯃꯇꯧꯒꯨꯝ ꯗꯥꯏꯔꯤꯗ ꯉꯁꯤꯒꯤ ꯊꯧꯗꯣꯛꯁꯤꯡ ꯑꯁꯦ ꯏꯁꯤꯜꯂꯤ꯫ ꯃꯁꯤ ꯄꯨꯝꯅꯃꯛ ꯂꯣꯏꯔꯒ ꯃꯍꯥꯛ ꯐꯃꯨꯡ ꯆꯪꯗꯨꯅ ꯇꯨꯝꯈ꯭ꯔꯦ꯫ ꯑꯁꯨꯝꯅ ꯅꯨꯃꯤꯠ 5ꯅꯤ ꯍꯧꯈ꯭ꯔꯦ꯫ ꯅꯨꯃꯤꯠ 5ꯅꯤ ꯑꯁꯤꯗ ꯂꯩꯀꯥꯏ ꯑꯁꯤꯗ ꯂꯩꯔꯤꯕ ꯃꯤꯁꯤꯡ ꯑꯁꯤꯅ ꯂꯩꯀꯥꯏ ꯑꯁꯤ ꯃꯍꯧꯁꯥꯒ ꯃꯥꯟꯅꯗ꯭ꯔꯦ꯫ ꯍꯨꯏꯁꯤꯡꯅ ꯅꯨꯡꯗꯥꯡ ꯈꯨꯗꯤꯡꯒꯤ ꯀꯞꯄ, ꯌꯦꯅꯈꯥ ꯂꯨꯈꯥꯗ ꯃꯤ ꯆꯠꯄꯒꯤ ꯈꯣꯟꯖꯦꯜ ꯇꯥꯕ ꯑꯁꯤꯅꯆꯤꯡꯕ ꯀꯌꯥ ꯇꯧꯕ ꯍꯧꯔꯦ ꯍꯥꯏꯗꯨꯅ ꯂꯤꯟꯐꯨ ꯂꯤꯟꯐꯨ ꯆꯤꯕꯣꯟ ꯆꯤꯕꯣꯟ ꯉꯥꯡꯅꯩ꯫ ꯑꯗꯨꯕꯨ ꯂꯥꯏꯑꯣꯛ ꯇꯤꯜꯂꯣꯛꯄ ꯃꯤꯁꯤ ꯃꯤꯅꯥꯗꯤ ꯌꯥꯎꯕ ꯅꯠꯇꯕꯅꯤꯅ ꯀꯌꯥꯗꯤ ꯍꯦꯟꯅ ꯈꯟꯖꯤꯟꯅꯔꯨꯗꯦ꯫ ꯇꯔꯨꯛꯅꯤꯁꯨꯕ ꯅꯨꯃꯤꯠꯅꯤ꯫ ꯅꯨꯃꯤꯠꯇꯨ ꯅꯣꯡ ꯇꯥꯔꯝꯕꯗꯒꯤ ꯅꯣꯡ ꯍꯥꯡꯈꯤꯕꯒꯤ ꯂꯩꯈꯣꯝ ꯌꯥꯝꯅ ꯊꯣꯛꯏ꯫ ꯑꯗꯨꯒ ꯎ ꯋꯥ ꯅꯥꯄꯤ ꯁꯤꯡꯅꯥꯡ ꯄꯨꯝꯅꯃꯛ ꯏꯁꯤꯡ ꯆꯣꯠꯂꯤ꯫ ꯑꯗꯨꯒ ꯑꯃꯔꯣꯝꯗꯅ ꯊꯥꯕꯜꯗꯤ ꯃꯌꯦꯛ ꯁꯦꯡꯅ ꯉꯥꯜꯂꯔꯤ꯫ ꯃꯗꯨꯗ ꯅꯤꯂꯃꯂꯤꯗꯨ ꯃꯅꯤꯡꯂꯣꯝꯗ ꯄꯔꯞ ꯄꯔꯞ ꯊꯣꯛꯂꯛꯏ꯫ ꯑꯗꯨꯒ ꯈꯜꯂꯤ, "ꯏꯁ, ꯅꯣꯡ ꯇꯥꯔꯝꯃꯒ ꯍꯥꯡꯈꯤꯕꯒꯤ ꯊꯥꯕꯜꯁꯤꯗꯤ ꯑꯣꯟꯊꯣꯛꯅ ꯃꯌꯦꯛ ꯁꯦꯡꯈ꯭ꯔꯦꯗ꯫ ꯁꯥꯍꯤꯇ ꯈꯔ ꯄ꯭ꯔꯦꯡ ꯆꯣꯏꯕ ꯃꯤꯅꯒ ꯊꯦꯡꯅꯔꯕꯗꯤ ꯅꯣꯡ ꯉꯥꯜꯂꯦ ꯍꯥꯏꯗꯅ ꯅꯣꯡꯃꯒꯤ ꯁꯤꯟꯊꯥꯕꯨ ꯄꯥꯡ ꯂꯩꯅꯤꯅꯦ꯫" ꯑꯁꯨꯝꯅ ꯈꯟꯗꯨꯅ ꯅꯤꯂꯃꯂꯤꯗꯨ ꯑꯀꯪꯕ ꯖꯒꯥ ꯌꯦꯡ ꯌꯦꯡꯗꯨꯅ ꯑꯁꯨꯝ ꯂꯥꯛꯄꯅ ꯃꯥꯒꯤ ꯂꯥꯏ ꯁꯥꯟꯅꯐꯝ ꯑꯗꯣ ꯌꯧꯔꯛꯂꯤ꯫ "ꯉꯍꯥꯟꯗꯒꯤ ꯑꯩꯅ ꯂꯥꯏꯁꯦ ꯑꯁꯨꯝ ꯆꯥꯡꯌꯦꯡ ꯇꯧꯔꯛꯄꯅꯤ, ꯑꯗꯨꯕꯨ ꯍꯧꯖꯤꯛꯇꯤ ꯐꯖꯅ ꯍꯩꯔꯦ꯫ ꯉꯁꯤꯗꯤ ꯑꯩꯅ ꯅꯤꯡꯂꯤꯕ ꯊꯕꯛꯁꯦ ꯄꯥꯡꯊꯣꯛꯄ ꯍꯧꯔꯒꯦ, ꯈꯪꯒꯅꯤꯗꯅ꯫" ꯑꯁꯨꯝꯅ ꯈꯜꯂꯒ ꯃꯍꯥꯛꯅ ꯂꯥꯏꯔꯣꯟ ꯀꯌꯥ ꯁꯣꯟꯕ ꯍꯧꯔꯛꯂꯤ꯫ ꯑꯁꯨꯝꯅ ꯂꯥꯏꯔꯣꯟ ꯀꯌꯥ ꯁꯣꯜꯂꯛꯄꯗ ꯃꯥꯅ ꯁꯥꯟꯅꯕ ꯊꯋꯥꯏ ꯑꯗꯣ ꯊꯣꯔꯛꯂꯤ꯫ ꯑꯗꯨꯒ ꯀꯔꯤꯒꯤ ꯃꯥꯕꯨ ꯀꯧꯔꯤꯕꯅꯣ, ꯉꯁꯤꯅ ꯀꯔꯤ ꯇꯧ ꯍꯥꯏꯕꯅꯣ ꯍꯥꯏꯅ ꯍꯪꯂꯔꯤ꯫ ꯃꯗꯨꯗ ꯅꯤꯂꯃꯂꯤꯅ, "ꯍꯥꯏ, ꯑꯩꯈꯣꯏꯒꯤ ꯏꯪꯈꯣꯜ ꯃꯨꯟꯈꯤꯕ ꯃꯃꯥꯡꯗ ꯂꯩꯔꯤꯕ ꯊꯤꯀꯥꯗꯥꯔ ꯄꯣꯏꯔꯩꯁꯦ, ꯃꯈꯣꯏꯒꯤ ꯏꯃꯨꯡꯗ ꯅꯪꯅꯅꯦ ꯉꯁꯤꯗꯒꯤ ꯆꯪꯂꯒ ꯑꯣꯠꯀꯗꯕꯅꯤ꯫ ꯑꯗꯨꯒ ꯅꯪꯅ ꯃꯈꯣꯏꯒꯤ ꯃꯤ ꯑꯃꯗ ꯆꯪꯁꯤꯜꯂꯒ ꯑꯋꯥꯕ ꯄꯤꯒꯗꯕꯅꯤ꯫" ꯑꯁꯨꯝꯅ ꯅꯤꯂꯃꯂꯤꯅ ꯍꯥꯏꯔꯤꯕ ꯋꯥꯐꯝ ꯑꯗꯣ ꯊꯋꯥꯏ ꯑꯗꯨꯅꯁꯨ ꯌꯥꯔꯗꯨꯅ ꯅꯨꯃꯤꯠ ꯑꯗꯨꯗꯒꯤ ꯃꯈꯣꯏꯒꯤ ꯌꯨꯝꯗ ꯆꯪꯂꯒꯦ ꯍꯥꯏꯔꯝꯂꯒ ꯃꯐꯝ ꯑꯗꯨꯗꯒꯤ ꯃꯥꯡꯈ꯭ꯔꯦ꯫ ꯅꯤꯂꯃꯂꯤꯁꯨ ꯃꯣꯃꯣꯟ ꯅꯣꯛꯂꯒ ꯏꯃꯨꯡꯗ ꯆꯪꯂꯛꯏ꯫ ꯃꯇꯝ ꯑꯗꯨꯗ ꯃꯥꯒꯤ ꯅꯨꯄꯤ ꯁꯅꯥꯔꯩꯅ, "ꯀꯩꯅꯣ ꯍꯧꯖꯤꯛꯀꯤꯗꯨꯕꯣ? ꯑꯩꯗꯤ ꯀꯤꯕꯅ ꯌꯥꯗ꯭ꯔꯦ꯫ ꯅꯠꯇꯦ, ꯃꯈꯣꯏ ꯇꯥꯃꯣꯕꯨ ꯂꯥꯏ ꯁꯥꯟꯅꯕꯤ ꯒꯥꯏꯗꯨ ꯇꯧꯔꯕ꯭ꯔꯣ ꯍꯥꯏꯕ?" "ꯍꯥꯏ, ꯇꯨꯃꯤꯟꯅ ꯂꯩꯌꯨꯅꯦ꯫ ꯃꯁꯤꯗꯤ ꯅꯣꯏ ꯅꯨꯄꯤꯒꯤ ꯍꯧꯅꯕꯤ ꯌꯥ ꯌꯥ ꯂꯥꯡꯕꯗꯣ ꯇꯧꯅꯨꯅꯦ꯫ ꯁꯦ, ꯑꯩ ꯋꯥꯔꯤ ꯑꯃ ꯂꯤꯒꯦ꯫ ꯋꯥꯔꯤꯁꯦ ꯑꯩꯅ ꯌꯥꯝꯅ ꯆꯥꯛꯈꯤꯕ ꯄꯨꯂꯤꯁ ꯑꯣꯐꯤꯁꯥꯔ ꯑꯃ ꯑꯣꯏꯕꯒꯤ ꯃꯪꯂꯥꯟꯗ ꯂꯩꯔꯝꯕ ꯑꯩꯅ ꯃꯥꯏꯕ ꯑꯣꯏꯅ ꯇꯝꯈꯤꯕꯒꯤ ꯋꯥꯔꯤꯅꯤ꯫" ꯃꯁꯤ ꯍꯥꯏꯔꯒ ꯅꯤꯂꯃꯂꯤꯅ ꯃꯥꯒꯤ ꯅꯨꯄꯤ ꯁꯅꯥꯔꯩꯗ ꯋꯥꯔꯤ ꯂꯤꯔꯛꯏ꯫ ꯑꯌꯨꯛꯀꯤ ꯃꯇꯝꯅꯤ꯫ ꯏꯕꯣꯇꯣꯟꯗꯨ ꯅꯤꯂꯃꯂꯤ ꯍꯣꯏꯒꯤ ꯌꯨꯝꯗ ꯁꯥꯎꯅ ꯂꯥꯛꯏ꯫ ꯑꯗꯨꯒ ꯃꯥꯡꯒꯣꯜꯗ ꯂꯥꯏꯔꯤꯛ ꯄꯥꯗꯨꯅ ꯂꯩꯔꯤꯕ ꯅꯤꯂꯃꯂꯤꯗ, "ꯍꯥꯏ, ꯃꯤꯅꯥꯏꯒꯤ ꯃꯆꯥ, ꯅꯄꯥ ꯃꯤꯅꯥꯏꯗꯨ ꯂꯩꯕ꯭ꯔꯥ?" ꯏꯕꯣꯇꯣꯟꯒꯤ ꯈꯣꯟꯗꯨ ꯈꯔ ꯀꯟꯕꯗꯨꯗ ꯅꯤꯜꯃꯂꯤꯅ, "ꯍꯦ ꯑꯍꯟ, ꯅꯥꯔꯒ ꯂꯩꯔꯤ ꯍꯥꯏꯕꯁꯤ ꯅꯅꯥꯗꯨ ꯇꯥꯗ꯭ꯔꯣ? ꯅꯪꯕꯨ ꯖꯨꯄꯤꯇꯔꯗꯒꯤ ꯂꯥꯛꯄ꯭ꯔꯣ? ꯅꯠꯇ꯭ꯔꯒ ꯀꯣꯛꯇꯤ ꯄꯥꯟꯕ, ꯊꯣꯞꯇꯤ ꯌꯥꯎꯗꯕ ꯑꯁꯥꯕ ꯃꯨꯔꯇꯤꯔꯣ?" "ꯑꯌꯥ, ꯀꯌꯥꯗ ꯎꯁꯤꯠꯇ꯭ꯔꯤꯕ ꯑꯉꯥꯡꯅꯣꯅꯦ? ꯍꯥꯏ, ꯅꯄꯥ ꯁꯩꯂꯥꯠꯄꯗꯣ ꯌꯥꯝ ꯊꯨꯅ ꯀꯧꯊꯣꯔꯛꯎ꯫ ꯃꯥ ꯉꯁꯤꯗꯤꯅꯦ ꯍꯥꯠꯇꯣꯛꯄꯤꯔꯝꯂꯒꯦ꯫ ꯅꯥꯔꯒ ꯂꯩꯔꯤ ꯍꯥꯏꯕꯗꯥꯏꯅꯦ? ꯆꯠꯂꯣ, ꯍꯥꯠꯇꯣꯛꯄꯤꯔꯝꯂꯒꯦ, ꯀꯧꯊꯣꯔꯛꯎ꯫" ꯑꯁꯨꯝꯅ ꯅꯤꯂꯃꯅꯤꯒ ꯑꯕꯣꯇꯣꯟꯒ ꯂꯥꯎꯅꯕ ꯑꯗꯨ ꯇꯥꯔꯗꯨꯅ ꯅꯤꯂꯃꯅꯤꯒꯤ ꯃꯃꯥ ꯇꯝꯐꯌꯥꯏ ꯃꯄꯥꯟꯗ ꯊꯣꯔꯛꯏ꯫ ꯑꯗꯨꯒ, "ꯇꯥꯗ, ꯂꯦꯡꯕꯤꯔꯛꯂꯤ, ꯃꯥꯡꯒꯣꯜꯁꯤꯗ ꯀꯥꯈꯠꯄꯤꯔꯛꯑꯣ꯫" "ꯏꯁ, ꯕꯦꯚꯥꯔꯅꯤꯅꯦ, ꯊꯦꯝꯂꯤꯕ ꯍꯥꯏꯕꯗꯨꯅꯦꯕ꯫ ꯍꯥꯏ, ꯅꯪꯒꯤ ꯅꯇꯥꯠꯇꯣ ꯑꯩꯉꯣꯟꯗ ꯌꯥꯔꯣꯏ꯫ ꯀꯔꯥꯏ ꯑꯩꯒꯤ ꯁꯦꯟꯗꯣ? ꯌꯥꯝ ꯊꯨꯅ ꯄꯤꯔꯛꯎ꯫ ꯅꯠꯇ꯭ꯔꯕꯗꯤꯅꯦ, ꯅꯪꯒꯤ ꯃꯃꯥꯡꯒꯤ ꯍꯤꯡꯒꯣꯜꯁꯦ ꯑꯩꯒꯤ ꯃꯤꯡꯗ ꯅꯃꯥ ꯄꯥꯟꯕ ꯇꯥꯕꯅꯤ꯫" "ꯇꯥꯗ, ꯑꯩꯈꯣꯏ ꯇꯞꯅ ꯇꯞꯅ ꯑꯗꯨꯝ ꯁꯤꯡꯖꯒꯦ꯫ ꯁꯦꯟꯗꯣꯏꯁꯨ ꯑꯗꯨꯝ ꯍꯨꯜꯂꯤꯕꯅꯤ꯫ ꯍꯟꯗꯛ ꯅꯅꯥꯎꯄꯥꯅ ꯃꯁꯥ ꯈꯪꯁꯣꯟ ꯁꯣꯟꯖꯤꯟꯈꯤꯕ ꯑꯁꯤꯗ ꯊꯥ 2-3ꯁꯤ ꯁꯦꯟꯗꯣꯏ ꯍꯨꯟꯗ꯭ꯔꯦ꯫ ꯑꯗꯣ ꯑꯩꯈꯣꯏ ꯑꯊꯨꯕꯗ ꯄꯤꯅꯅꯕ ꯍꯣꯠꯅꯖꯒꯦ꯫" "ꯍꯥꯏ, ꯈꯪꯗꯦ, ꯈꯪꯗꯦ꯫ ꯂꯥꯛꯂꯤꯕ ꯇꯥꯡ 2ꯁꯤ ꯐꯥꯎꯕꯒꯤ ꯃꯅꯨꯡꯗꯅꯦ ꯑꯩꯒꯤ ꯁꯦꯟꯗꯣꯏ ꯁꯦꯂꯦꯞ ꯄꯨꯟꯅ ꯄꯤꯒꯗꯕꯅꯤ꯫ ꯍꯥꯏ, ꯅꯠꯇ꯭ꯔꯕꯗꯤ ꯑꯩꯒꯤ ꯃꯤꯡꯗ ꯃꯃꯥꯒꯤ ꯍꯤꯡꯈꯣꯜꯁꯦ ꯅꯃꯥ ꯄꯥꯟꯕ ꯇꯥꯕꯅꯤ꯫" ꯃꯁꯤ ꯍꯥꯏꯔꯝꯂꯒ ꯁꯥꯎꯅ ꯆꯠꯈꯤ꯫ ꯃꯇꯝ ꯑꯗꯨꯗ ꯅꯤꯂꯃꯅꯤꯅ, "ꯏꯃꯥ, ꯈꯨꯔꯥ ꯑꯕꯣꯇꯣꯟꯈꯣꯏꯒꯤ ꯇꯣꯜꯂꯤꯕ ꯁꯦꯟꯐꯝꯁꯤꯕꯨ ꯀꯌꯥꯅꯣ? ꯃꯥꯅ ꯑꯁꯨꯝꯅ ꯍꯦꯛ ꯍꯦꯛ ꯉꯥꯡꯕꯁꯦ ꯑꯩ ꯇꯥꯕ ꯌꯥꯝ ꯅꯨꯡꯉꯥꯏꯇꯦ꯫" "ꯍꯥ, ꯁꯦꯟꯕꯨꯗꯤ ꯌꯥꯝꯕ ꯅꯠꯇꯦ꯫ ꯁꯦꯟꯗꯨꯒꯤ ꯁꯦꯟꯗꯣꯏꯗꯨꯅꯅꯦ ꯁꯦꯂꯦꯞ ꯁꯨꯝ ꯑꯣꯟꯈꯤꯕꯩꯅꯤ꯫ ꯍꯧꯖꯤꯛꯄꯨꯗꯤ ꯂꯥꯈ 3 ꯍꯦꯟꯈ꯭ꯔꯦ꯫ ꯈꯪꯗ꯭ꯔꯦ, ꯍꯤꯡꯈꯣꯜꯁꯦ ꯄꯤꯊꯣꯛꯈꯤꯕꯅ ꯈꯔ ꯋꯥꯏ ꯁꯪꯗꯧꯕ ꯃꯥꯜꯂꯦ꯫" ꯑꯁꯨꯝꯅ ꯍꯥꯏꯔꯝꯂꯒ ꯏꯃꯨꯡꯗ ꯆꯪꯈꯤꯒꯦ ꯇꯧꯏ꯫ ꯇꯥꯟꯖꯥ ꯑꯗꯨꯗ ꯍꯦꯃꯟꯇ ꯊꯣꯡꯒꯥꯜꯗꯒꯤ ꯄꯔꯞ ꯄꯔꯞ ꯆꯪꯉꯛꯏ꯫ ꯑꯗꯨꯒ, "ꯏꯕꯦꯝꯃ ꯇꯝꯐꯥꯌꯥꯏ, ꯅꯪ ꯃꯥꯃ ꯂꯥꯛꯏꯅꯦꯍꯦ꯫" ꯃꯗꯨꯗ ꯇꯝꯐꯥꯌꯥꯏꯅ, "ꯃꯥꯃ, ꯂꯦꯡꯁꯤꯟꯕꯤꯔꯛꯑꯣ꯫ ꯀꯗꯥꯏ ꯆꯠꯂꯨꯕꯅꯣ ꯇꯧꯔꯤꯁꯤꯕꯣ?" "ꯌꯥꯔꯦꯗ, ꯌꯥꯔꯦꯗ꯫ ꯑꯁꯤꯗ ꯁꯨꯝ ꯂꯥꯛꯄꯅꯤ꯫ ꯑꯁꯤꯗ ꯄꯣꯌꯥꯏ ꯀꯧꯕ ꯑꯉꯥꯡ ꯅꯨꯄꯥ ꯃꯆꯥ ꯑꯃ ꯂꯥꯏ ꯑꯣꯛꯅꯗꯅ ꯑꯩꯅ ꯌꯦꯡꯂꯨꯒꯗꯕ ꯂꯩ꯫ ꯑꯗꯨꯗ ꯂꯝꯕꯤ ꯊꯣꯛꯏ ꯍꯥꯏꯗꯅ ꯆꯪꯂꯛꯂꯤꯕꯅꯤ꯫" "ꯑꯣ, ꯑꯗꯣ ꯃꯥꯃ, ꯃꯥꯃꯒꯤ ꯁꯦꯟꯗꯣ ꯑꯩꯈꯣꯏ ꯁꯣꯏꯗꯅ ꯑꯊꯨꯕꯗ ꯁꯤꯡꯖꯅꯕ ꯇꯧꯖꯒꯦ꯫ ꯅꯌꯥ ꯅꯨꯄꯥꯁꯨ ꯅꯥꯔꯒ ꯂꯩꯕꯁꯤꯗ ꯍꯧꯖꯤꯛ ꯏꯃꯨꯡꯁꯦ ꯁꯦꯟ ꯑꯃꯠꯇ ꯊꯣꯛꯇ꯭ꯔꯤ ꯃꯥꯃ꯫" "ꯍꯣꯏꯗ, ꯍꯣꯏꯗ, ꯑꯩꯒꯤꯗꯤ ꯀꯩꯁꯨ ꯀꯥꯏꯗꯦ꯫ ꯑꯗ ꯑꯩꯅ ꯂꯥꯛꯂꯤꯕꯁꯤꯗꯤ ꯅꯪꯒꯤ ꯁꯦꯟꯗꯨꯒꯤ ꯅꯠꯇꯦꯗ꯫ ꯕꯤꯖꯣꯏ ꯉꯝꯗꯦ ꯍꯥꯏꯕꯗꯨꯗ ꯀꯔꯤ ꯀꯝꯗꯧꯕꯅꯣ ꯍꯪꯒꯦ ꯍꯥꯏꯗꯨꯅ ꯆꯪꯂꯛꯄꯅꯤ꯫ ꯅꯪ ꯃꯥꯃꯒꯤ ꯁꯦꯟꯗꯨꯗꯤ ꯅꯣꯏꯅ ꯂꯩꯕ ꯀꯥꯟꯗ ꯑꯗꯨꯝ ꯄꯤꯌꯨꯗ꯫ ꯃꯥꯃꯒꯤꯗꯤ ꯀꯩꯁꯨ ꯀꯥꯏꯗꯦ꯫" ꯇꯥꯟꯖꯥ ꯑꯗꯨꯗ ꯅꯤꯂꯃꯅꯤꯗꯨ ꯂꯥꯏꯔꯤꯛ ꯂꯣꯏꯁꯤꯜꯂꯒ ꯏꯃꯨꯡꯗ ꯆꯪꯈꯤ꯫ ꯃꯗꯨꯗ ꯍꯦꯃꯟꯇꯅ, "ꯃꯥꯅ ꯀ꯭ꯂꯥꯁ ꯀꯌꯥ ꯀꯥꯔꯤꯕ?" "ꯇꯥꯗ, ꯍꯟꯗꯛ 10 ꯊꯥꯒꯗꯧꯔꯤꯕꯅꯤ꯫" "ꯑꯣ, ꯀꯟꯅ ꯍꯣꯠꯅꯍꯜꯂꯨ꯫ ꯐꯠꯇꯕ ꯂꯝꯕꯤꯗ ꯈꯣꯡ ꯊꯥꯡꯖꯤꯟꯍꯟꯒꯅꯨꯀꯣ꯫ ꯑꯩ ꯕꯤꯖꯣꯏꯒꯤ ꯃꯅꯥꯛꯇ ꯍꯥꯏꯐꯦꯠꯇ ꯆꯪꯂꯝꯒꯦ꯫" ꯑꯁꯨꯝꯅ ꯍꯥꯏꯅꯗꯨꯅ ꯍꯦꯃꯟꯇ ꯕꯤꯖꯣꯏꯒꯤ ꯃꯅꯥꯛꯇ ꯆꯪꯂꯛꯂꯤ꯫ ꯃꯗꯨꯗ ꯍꯦꯃꯟꯇꯅ ꯕꯤꯖꯣꯏꯒ ꯋꯥꯔꯤ ꯁꯥꯟꯅꯔꯕ ꯃꯇꯨꯡ ꯂꯥꯏꯔꯣꯟ ꯈꯔ ꯁꯣꯜꯂꯒ ꯌꯦꯡꯉꯤ꯫ ꯃꯗꯨꯗ ꯍꯦꯃꯟꯇꯅ, "ꯍꯥꯏ, ꯁꯤꯗꯤ ꯃꯤꯅ ꯄꯣꯠꯁꯦꯝ ꯊꯥꯖꯤꯟꯕꯅꯅꯤ꯫ ꯃꯁꯤ ꯑꯊꯨꯕꯗ ꯂꯧꯊꯣꯛꯍꯧꯗ꯭ꯔꯕꯗꯤ ꯕꯦꯔꯥ ꯀꯥꯒꯗꯧꯔꯤꯕꯣ?" ꯋꯥꯐꯝ ꯑꯗꯨ ꯇꯥꯕꯗ ꯇꯝꯐꯥꯌꯥꯏ ꯏꯄꯥ ꯄꯥꯈꯠꯅ, "ꯃꯥꯃ, ꯑꯗꯨꯗꯤ ꯀꯃꯥꯏ ꯇꯧꯅꯤ? ꯀꯅꯥꯅ ꯊꯥꯖꯤꯜꯂꯛꯂꯤꯕ ꯄꯣꯠꯁꯦꯝꯅꯣ, ꯃꯥꯃ?" "ꯏꯕꯦꯝꯃ, ꯑꯩ ꯉꯁꯤꯒꯤꯗꯤ ꯌꯥꯔꯔꯣꯏ꯫ ꯑꯗꯨꯅ ꯍꯌꯦꯡꯁꯦ ꯑꯩ ꯂꯥꯏ ꯈꯣꯏꯔꯝꯒꯦ꯫ ꯑꯗꯨꯒ ꯅꯈꯣꯏꯗ ꯄꯣꯠꯁꯦꯝ ꯇꯧꯔꯤꯕꯁꯤ ꯅꯈꯣꯏꯒꯤ ꯌꯨꯝꯒꯤ ꯅꯣꯡꯄꯣꯛ ꯊꯪꯕꯗ ꯂꯩꯕ ꯃꯆꯥ ꯄꯤꯕ ꯃꯉꯥ ꯄꯣꯛꯄ ꯅꯨꯄꯥ ꯑꯃꯅ ꯇꯧꯕꯅꯤ꯫ ꯑꯗꯨꯕꯨ ꯀꯩꯁꯨ ꯈꯜꯂꯨꯅꯨ, ꯅꯪ ꯃꯥꯃ ꯍꯌꯦꯡ ꯁꯣꯏꯗꯅ ꯂꯥꯏꯇꯥꯏꯅꯒꯦꯀꯣ꯫ ꯀꯩꯁꯨ ꯇꯧꯔꯣꯏꯗ꯫ ꯉꯁꯤꯒꯤꯗꯤ ꯅꯪ ꯃꯥꯃ ꯑꯃꯨꯛ ꯌꯧꯔꯒꯦ꯫" ꯑꯁꯨꯝꯅ ꯋꯥꯔꯤ ꯁꯥꯟꯅꯔꯕ ꯃꯇꯨꯡ ꯍꯦꯃꯟꯇ ꯃꯥꯒꯤ ꯊꯕꯛ ꯑꯗꯣ ꯆꯠꯈ꯭ꯔꯦ꯫ ꯃꯁꯤꯒꯤ ꯃꯇꯨꯡ ꯇꯝꯐꯥꯌꯥꯏ ꯑꯃꯗꯤ ꯕꯤꯖꯣꯏ ꯋꯥꯔꯤ ꯇꯥꯟꯅꯔꯤ꯫ "ꯑꯁ, ꯑꯣꯟꯊꯣꯛꯅ ꯐꯠꯈ꯭ꯔꯦꯗꯦꯗ ꯃꯥꯒꯤ ꯑꯕꯣꯇꯣꯟ ꯍꯥꯏꯕ ꯍꯅꯨꯕꯁꯦ꯫ ꯃꯥꯅ ꯍꯤꯡꯈꯣꯜꯁꯤ ꯄꯥꯝꯕꯗꯒꯤ ꯃꯥꯅ ꯑꯩꯈꯣꯏꯕꯨ ꯃꯥꯡꯅ ꯇꯥꯛꯅꯅꯕ ꯁꯤꯜꯂꯤꯕꯅꯦꯕ꯫" "ꯍꯥꯏ ꯃꯃꯥ, ꯌꯥꯔꯦ ꯇꯣꯛꯑꯣ꯫ ꯃꯥꯃ ꯍꯦꯃꯟꯇꯅ ꯌꯦꯡꯕꯤꯒꯦ ꯍꯥꯏꯔꯦꯗꯅ꯫ ꯀꯔꯤꯒꯨꯝꯕ ꯌꯥ ꯌꯥ ꯂꯥꯎꯔꯕꯗꯤ ꯃꯈꯣꯏꯅ ꯑꯇꯣꯞꯄ ꯊꯧꯔꯥꯡ ꯑꯃ ꯂꯧꯈꯠꯂꯛꯄꯁꯨ ꯌꯥꯏ꯫ ꯑꯗꯨꯅ ꯇꯨꯃꯤꯟꯅ ꯈꯪꯗꯕ ꯁꯥꯔꯒ ꯂꯩꯔꯁꯤ꯫" ꯇꯥꯟꯖꯥ ꯑꯗꯨꯗ ꯅꯤꯂꯃꯅꯤꯅ, "ꯄꯥꯕ, ꯋꯥꯐꯝꯁꯤ ꯈꯪꯉꯒ ꯀꯔꯤꯒꯤ ꯇꯨꯃꯤꯟꯅ ꯂꯩꯗꯧꯔꯤꯕꯅꯣ? ꯄꯨꯂꯤꯁꯇ ꯇꯥꯛꯂꯒ ꯐꯥꯍꯟꯒꯗꯕꯅꯤ꯫" "ꯏꯕꯨꯡꯉꯣ, ꯄꯨꯂꯤꯁꯇ ꯀꯃꯥꯏꯅ ꯍꯥꯏꯒꯗꯧꯔꯤꯕ? ꯍꯥ? ꯍꯥꯏꯌꯨ, ꯍꯥꯏꯌꯨ, ꯏꯄꯥ ꯇꯥꯒꯦꯅꯦ꯫" "ꯑꯣ, ꯑꯗꯨꯗꯤ ꯄꯥꯕ, ꯄꯣꯠꯁꯦꯝ ꯇꯧꯔꯒ ꯂꯥꯏ ꯊꯥꯖꯤꯜꯂꯒ ꯃꯤ ꯍꯥꯠꯄꯁꯤꯗꯤ ꯄꯨꯂꯤꯁꯅ ꯐꯥꯕ ꯉꯝꯗꯦ, ꯁꯤ ꯅꯠꯇ꯭ꯔꯥ?" "ꯃꯥꯅꯤ, ꯃꯥꯅꯤ ꯏꯕꯨꯡꯉꯣ, ꯃꯗꯨꯃꯛꯅꯤ꯫" ꯑꯁꯨꯝꯅ ꯋꯥꯔꯤ ꯁꯥꯟꯅꯔꯤꯉꯩ ꯃꯄꯥꯟꯗ ꯃꯤ ꯑꯃ ꯆꯦꯟꯈꯤꯕꯒꯤ ꯈꯣꯟꯖꯦꯜ ꯇꯥꯔꯛꯏ꯫ ꯃꯗꯨꯗ ꯅꯤꯂꯃꯅꯤꯅ ꯃꯄꯥꯟꯗ ꯄ꯭ꯔꯞ ꯄ꯭ꯔꯞ ꯆꯦꯟꯊꯣꯛꯄꯗ ꯑꯕꯣꯇꯣꯟꯒꯤ ꯃꯆꯥꯅꯨꯄꯥ ꯑꯍꯟ ꯄꯣꯏꯔꯩꯗꯨ ꯀꯟꯅ ꯆꯦꯟꯈꯤꯕ ꯎꯈꯤ꯫ ꯃꯗꯨꯗ ꯅꯤꯂꯃꯅꯤꯅ, "ꯃꯥꯅ ꯆꯦꯟꯈ꯭ꯔꯤꯕꯁꯤꯕꯨ ꯀꯩꯒꯤ ꯑꯣꯏꯔꯖꯥꯠꯅꯣꯅꯦ? ꯀꯔꯤ ꯄꯣꯠ ꯄꯨꯈ꯭ꯔꯤꯖꯥꯠꯅꯣꯅꯦ? ꯑꯩꯈꯣꯏꯅ ꯁꯥꯟꯅꯕ ꯋꯥꯔꯤꯗꯨ ꯃꯥꯅ ꯇꯥꯈ꯭ꯔꯕ ꯖꯥꯠꯂꯅꯦ?" ꯑꯁꯨꯝꯅ ꯈꯟꯗꯨꯅ ꯃꯍꯥꯛ ꯏꯃꯨꯡꯗ ꯆꯪꯉꯛꯈꯤ꯫ ꯅꯥꯀꯟ ꯑꯃꯗꯅ ꯄꯣꯏꯔꯩꯗꯨ ꯁꯣꯔ ꯊꯕꯦꯠ ꯊꯕꯦꯠ ꯍꯣꯟꯗꯨꯅ ꯃꯄꯥ ꯑꯕꯣꯇꯣꯟꯒꯤ ꯃꯅꯥꯛ ꯇꯝꯅ ꯆꯦꯜꯂꯛꯏ꯫ ꯃꯗꯨꯗ ꯑꯕꯣꯇꯣꯟꯅ, "ꯍꯥꯏ, ꯀꯩꯗꯧꯔꯦ? ꯍꯥ? ꯇꯨꯁꯟꯅꯤꯅꯦ꯫ ꯀꯩꯗꯧꯔꯦ? ꯍꯥ? ꯍꯥꯏꯌꯨ꯫ ꯏꯄꯥꯗ ꯍꯥꯏꯌꯨ꯫ ꯀꯩꯗꯧꯔꯒꯦ?" ꯃꯗꯨꯗ ꯄꯣꯏꯔꯩꯅ, "ꯄꯥꯕꯨꯡ, ꯅꯤꯂꯃꯅꯤ ꯍꯣꯏꯗ ꯄꯥꯕꯨꯡꯒꯤ ꯃꯤꯡ ꯄꯜꯂꯒ ꯋꯥꯔꯤ ꯁꯥꯟꯅꯍꯧꯏ꯫ ꯑꯩꯅ ꯅꯤꯂꯃꯅꯤꯗ ꯂꯥꯏꯔꯤꯛ ꯈꯤꯇ ꯍꯪꯒꯦꯅ ꯆꯠꯄꯗ ꯑꯩꯅ ꯇꯥꯍꯧꯕꯅꯤ꯫ ꯄꯨꯂꯤꯁꯇ ꯐꯥꯍꯟꯅꯤꯁꯨ ꯍꯥꯏꯍꯧꯏ꯫ ꯀꯔꯤꯒꯤꯅꯣꯗꯤ ꯈꯪꯗꯦ꯫ ꯃꯗꯨ ꯑꯩꯅ ꯈꯟꯕꯗ ꯄꯥꯕꯨꯡꯒꯤ ꯊꯕꯛꯇꯣ ꯃꯈꯣꯏꯅ ꯈꯪꯕ ꯃꯥꯜꯂꯤ꯫" "ꯐꯔꯦ, ꯐꯔꯦ, ꯆꯪꯉꯣ, ꯏꯄꯥ ꯇꯧꯒꯦ꯫" ꯑꯁꯨꯝꯅ ꯍꯥꯏꯔꯒ ꯄꯣꯏꯔꯩꯕꯨ ꯏꯃꯨꯡꯗ ꯆꯪꯍꯟꯈꯤ꯫ ꯑꯗꯨꯒ ꯑꯕꯣꯇꯣꯟꯅ ꯈꯜꯂꯤ, "ꯑꯩ ꯑꯣꯖꯥ ꯃꯥꯏꯕꯒꯤ ꯃꯅꯥꯛꯇ ꯍꯧꯖꯤꯛꯃꯛ ꯆꯠꯇꯕ ꯌꯥꯗ꯭ꯔꯦ꯫" ꯑꯁꯨꯝꯅ ꯈꯜꯂꯒ ꯃꯥꯏꯕ ꯌꯥꯏꯃꯖꯧꯕꯨ ꯎꯅꯕ ꯂꯥꯛꯈꯤ꯫ ꯃꯁꯤꯒꯤ ꯃꯇꯨꯡ ꯑꯕꯣꯇꯣꯟꯅ ꯑꯃꯥꯏꯕ ꯌꯥꯏꯃꯖꯧꯗ ꯃꯈꯣꯏꯒꯤ ꯊꯕꯛ ꯑꯗꯨ ꯈꯪꯈ꯭ꯔꯦ, ꯑꯗꯨꯅ ꯉꯁꯤ ꯑꯔꯣꯏꯕ ꯊꯕꯛꯇꯨ ꯄꯥꯡꯊꯣꯛꯂꯁꯤ ꯍꯥꯏꯈꯤ꯫ ꯃꯗꯨꯗ ꯌꯥꯏꯃꯖꯧꯅꯁꯨ ꯌꯥꯈꯤ꯫ ꯍꯥꯏꯔꯤꯕ ꯅꯨꯃꯤꯠ ꯑꯁꯤꯒꯤ ꯅꯨꯃꯤꯗꯥꯡꯅꯤ꯫ ꯕꯤꯖꯣꯏ ꯃꯁꯥ ꯅꯨꯡꯉꯥꯏꯇꯕ ꯍꯦꯟꯖꯤꯜꯂꯤ ꯍꯥꯏꯗꯨꯅ ꯑꯋꯥꯕ ꯈꯥꯡꯂꯤ꯫ ꯃꯁꯤꯗꯒꯤ ꯇꯝꯐꯥꯌꯥꯏꯅ ꯗꯥꯛꯇꯔꯅ ꯄꯤꯔꯛꯄ ꯒꯨꯂꯤ ꯑꯃ ꯄꯤꯖꯕꯗꯒꯤ ꯈꯔ ꯅꯨꯡꯉꯥꯏꯔꯦ ꯍꯥꯏꯗꯨꯅ ꯇꯨꯝꯊꯈ꯭ꯔꯦ꯫ ꯃꯁꯤꯒꯤ ꯃꯇꯨꯡ ꯃꯇꯝꯗꯣ ꯍꯧꯈ꯭ꯔꯦ꯫ ꯅꯤꯂꯃꯂꯤ ꯑꯃꯗꯤ ꯃꯥꯒꯤ ꯃꯃꯥ ꯇꯝꯐꯥꯌꯥꯏ ꯅꯨꯡꯗꯥꯡꯒꯤ ꯆꯥꯛ ꯆꯥꯔꯤ꯫ ꯕꯤꯖꯣꯏꯗꯤ ꯆꯥꯅꯤꯡꯗꯦ ꯍꯥꯏꯗꯨꯅ ꯆꯥꯗ꯭ꯔꯦ꯫ ꯑꯁꯨꯝꯅ ꯃꯇꯝꯗꯣ ꯍꯧꯈ꯭ꯔꯦ꯫ ꯑꯍꯤꯡꯒꯤ ꯃꯇꯝꯅꯤ꯫ ꯕꯤꯖꯣꯏ ꯇꯨꯝꯂꯝꯕꯗꯒꯤ ꯀꯟꯅ ꯂꯥꯎꯔꯛꯏ, ꯑꯗꯨꯒ ꯊꯕꯥꯛ ꯆꯥꯛꯂꯦ ꯍꯥꯏꯗꯨꯅ ꯐꯃꯨꯡ ꯑꯗꯨꯗ ꯊꯔꯣ ꯊꯔꯣ ꯑꯣꯟꯕ ꯍꯧꯔꯛꯂꯤ꯫ ꯇꯝꯐꯥꯌꯥꯏ ꯑꯃꯗꯤ ꯅꯤꯂꯃꯂꯤꯅ ꯕꯤꯖꯣꯏꯒꯤ ꯊꯕꯥꯛ ꯑꯗꯨꯗ ꯌꯦꯡꯂꯨꯕꯗ ꯃꯨꯁꯤꯟ ꯃꯨꯅ ꯑꯁꯨꯝ ꯑꯁꯨꯝ ꯈꯥꯝꯗꯦꯔꯛꯏ꯫ ꯃꯁꯤꯗꯒꯤ ꯇꯝꯐꯥꯌꯥꯏꯅ ꯅꯤꯂꯃꯂꯤꯗ, "ꯏꯕꯨꯡꯉꯣ, ꯅꯣꯏ ꯏꯄꯨ ꯍꯦꯃꯟꯇꯗꯣ ꯑꯝꯇ ꯀꯧꯖ ꯆꯦꯜꯂꯨ" ꯑꯁꯤ ꯍꯥꯏꯅ ꯂꯥꯎꯔꯛꯏ꯫ ꯃꯗꯨꯗ ꯅꯤꯂꯃꯅꯤ ꯀꯞ ꯀꯞꯇꯨꯅ ꯑꯍꯤꯡ ꯑꯗꯨꯗ ꯑꯀꯤꯕ ꯑꯃꯠꯇ ꯌꯥꯎꯗꯅ ꯍꯦꯃꯟꯇꯒꯤ ꯌꯨꯝ ꯇꯥꯟꯅ ꯆꯦꯜꯂꯛꯏ꯫ ꯃꯁꯤꯗꯒꯤ ꯍꯦꯃꯟꯇꯒꯤ ꯃꯌꯨꯝ ꯌꯧꯗꯨꯅ ꯍꯦꯃꯟꯇꯕꯨ ꯀꯟꯅ ꯀꯟꯅ ꯀꯧꯈꯤ꯫ ꯃꯗꯨꯗ ꯍꯦꯃꯟꯇꯁꯨ ꯇꯥꯔꯗꯨꯅ ꯃꯄꯥꯟꯗ ꯄꯔꯞ ꯄꯔꯞ ꯆꯦꯟꯊꯣꯔꯛꯏ꯫ ꯃꯁꯤꯗꯒꯤ ꯅꯤꯂꯃꯅꯤꯅ ꯋꯥꯐꯝ ꯄꯨꯝꯅꯃꯛ ꯇꯝꯕꯗꯒꯤ ꯍꯦꯃꯟꯇ ꯑꯃꯗꯤ ꯅꯤꯂꯃꯅꯤ ꯕꯤꯖꯣꯏꯒꯤ ꯃꯅꯥꯛ ꯇꯥꯟꯅ ꯆꯦꯜꯂꯛꯏ꯫ ꯑꯗꯨꯕꯨ ꯃꯈꯣꯏꯅ ꯂꯥꯛꯄꯗꯗꯤ ꯅꯤꯂꯃꯅꯤꯒꯤ ꯃꯄꯥꯕꯨꯡ ꯕꯤꯖꯣꯏꯒꯤ ꯏꯃꯨꯡꯗꯨ ꯀꯞꯅ ꯂꯥꯎꯅꯕꯅ ꯄꯨꯡꯅꯤꯟ ꯅꯤꯜꯂꯔꯦ꯫ ꯁꯨꯃꯥꯡ ꯊꯦꯂꯣꯡꯗ ꯂꯩꯀꯥꯏꯒꯤ ꯃꯤꯁꯤꯡꯁꯨ ꯇꯨꯐꯛ ꯇꯨꯐꯛ ꯂꯦꯞꯂꯤ꯫ ꯅꯨꯄꯥꯁꯤꯡꯅ ꯎ ꯋꯥ ꯈꯥꯏꯗꯨꯅ ꯃꯤ ꯄꯣꯠꯂꯣꯏꯅꯕꯒꯤ ꯊꯧꯔꯥꯡ ꯇꯧꯔꯤ꯫ ꯃꯗꯨ ꯎꯕꯗ ꯅꯤꯂꯃꯅꯤ ꯆꯠꯅ ꯆꯠꯅ ꯃꯍꯥꯛ ꯋꯥꯈꯜ ꯑꯃꯗ ꯂꯩꯈ꯭ꯔꯦ꯫ ꯑꯗꯨꯒ ꯍꯦꯃꯟꯇꯗꯤ ꯏꯃꯨꯡꯗ ꯆꯦꯟꯁꯤꯟꯈꯤ꯫ ꯑꯗꯨꯕꯨ ꯃꯍꯥꯛꯅ ꯂꯥꯛꯄꯗꯗꯤ ꯕꯤꯖꯣꯏ ꯊꯋꯥꯏ ꯌꯥꯎꯗ꯭ꯔꯕ ꯍꯛꯆꯥꯡ ꯑꯣꯏꯗꯨꯅ ꯂꯩꯔꯝꯂꯦ꯫ ꯍꯦꯃꯟꯇ ꯌꯥꯝꯅ ꯄꯦꯟꯈꯤꯗꯦ꯫ ꯅꯣꯡ ꯉꯥꯟꯕ ꯉꯥꯏꯔꯝꯗ꯭ꯔꯕꯁꯨ ꯉꯁꯤ ꯂꯥꯏ ꯈꯣꯏꯔꯝꯂꯝꯂꯕꯗꯤ ꯀꯟꯕ ꯉꯝꯂꯝꯕꯁꯨ ꯌꯥꯏ ꯈꯟꯗꯨꯅ ꯌꯥꯝꯅ ꯆꯥꯛꯈꯤ꯫ ꯑꯗꯨꯕꯨ ꯇꯨꯡꯗ ꯂꯥꯛꯀꯗꯕ ꯊꯕꯛꯇꯤ ꯀꯅꯥꯁꯨ ꯈꯪꯕ ꯉꯝꯗꯕꯅꯤꯅ ꯍꯦꯃꯟꯇꯁꯨ ꯕꯤꯖꯣꯏꯕꯨ ꯀꯟꯕ ꯉꯝꯈꯤꯗꯦ꯫ ꯃꯁꯤꯗꯒꯤ ꯅꯤꯂꯃꯅꯤꯁꯨ ꯃꯄꯥꯕꯨꯡꯒꯤ ꯃꯅꯥꯛꯇ ꯆꯪꯁꯤꯜꯂꯛꯂꯒ ꯃꯄꯥꯕꯨꯡꯒꯤ ꯃꯈꯨꯠ ꯄꯥꯏꯗꯨꯅ ꯊꯃꯣꯏꯅꯨꯡꯗ ꯋꯥꯁꯛꯈꯤ, "ꯏꯄꯥ ꯍꯥꯠꯄ ꯏꯕꯦꯇꯣꯟꯒꯤ ꯏꯃꯨꯡ ꯑꯩꯅ ꯂꯩꯈꯥ ꯇꯥꯅ ꯃꯥꯡꯍꯟꯒꯅꯤ꯫" ꯑꯁꯨꯝꯅ ꯕꯤꯖꯣꯏꯒꯤ ꯃꯊꯧ ꯃꯉꯝ ꯄꯥꯡꯊꯣꯛꯄ ꯂꯣꯏꯈ꯭ꯔꯦ꯫ ꯊꯥ 3 ꯐꯥꯔꯛꯄꯗ ꯅꯤꯂꯃꯅꯤꯒꯤ ꯃꯃꯥ ꯇꯝꯐꯥꯌꯥꯏꯅ ꯑꯕꯣꯇꯣꯟꯗ ꯃꯥꯒꯤ ꯃꯃꯥꯡꯒꯤ ꯍꯤꯡꯈꯣꯜ ꯑꯁꯦ ꯄꯤꯔꯦ ꯍꯥꯏꯗꯨꯅ ꯁꯥꯏꯟ ꯇꯧꯈꯤ꯫ ꯃꯁꯤꯒꯤ ꯅꯨꯃꯤꯠꯇꯒꯤ ꯇꯝꯐꯥꯌꯥꯏ ꯋꯥꯈꯜ ꯂꯩꯅꯥ ꯅꯥꯗꯨꯅ ꯌꯥꯝꯅ ꯀꯟꯅ ꯅꯥꯈꯤ꯫ ꯑꯁꯨꯝꯅ ꯊꯥ ꯈꯔ ꯅꯥꯔꯝꯂꯕ ꯃꯇꯨꯡ ꯇꯝꯐꯥꯌꯥꯏ ꯅꯤꯂꯃꯅꯤꯕꯨ ꯊꯥꯗꯣꯛꯂꯝꯂꯒ ꯃꯍꯥꯛꯁꯨ ꯃꯄꯨꯔꯣꯏꯕ ꯕꯤꯖꯣꯏꯒꯤ ꯃꯇꯨꯡ ꯏꯟꯈꯤ꯫ ꯃꯁꯤꯗꯒꯤ ꯃꯃꯥ ꯃꯄꯥ ꯂꯩꯇ꯭ꯔꯕ ꯅꯤꯂꯃꯅꯤ ꯃꯈꯣꯏꯒꯤ ꯃꯥꯃ ꯍꯦꯃꯟꯇꯅ ꯌꯦꯡꯁꯤꯟꯕꯤꯗꯨꯅ ꯆꯥꯎꯔꯛꯈꯤ꯫ ꯍꯦꯃꯟꯇ ꯃꯈꯣꯏꯒꯤ ꯀꯔꯤꯁꯨ ꯊꯣꯛꯅꯕ ꯃꯤ ꯅꯠꯇꯦ, ꯂꯩꯀꯥꯏꯒꯤ ꯃꯥꯃ ꯊꯣꯛꯄ ꯑꯍꯜꯅꯤ꯫ ꯃꯁꯤꯗꯒꯤ ꯅꯤꯂꯃꯅꯤꯅ ꯍꯦꯃꯟꯇꯒꯤ ꯃꯇꯨꯡ ꯏꯟꯗꯨꯅ ꯃꯥꯏꯕ ꯇꯝꯕ ꯍꯧꯈꯤ꯫ ꯑꯁꯨꯝꯅ ꯅꯤꯂꯃꯅꯤꯅ ꯃꯥꯏꯕ ꯇꯝꯂꯕꯁꯨ ꯃꯥꯒꯤ ꯃꯥꯃ ꯍꯦꯃꯟꯇꯅ ꯑꯉꯥꯡ ꯑꯣꯏꯔꯤ ꯍꯥꯏꯗꯨꯅ ꯑꯀꯨꯞꯄ ꯂꯩꯋꯥ ꯑꯃꯠꯇ ꯇꯝꯕꯤꯗꯦ꯫ ꯆꯨꯝꯅꯒꯤ ꯑꯄꯣꯝ ꯑꯇꯪ ꯁꯣꯟꯕꯒꯤ ꯑꯣꯏꯅ ꯀꯥꯕꯛ ꯀꯥꯕꯛ ꯑꯁꯨꯝ ꯇꯝꯕꯤꯈꯤ꯫ ꯑꯗꯨꯕꯨ ꯅꯤꯂꯃꯅꯤꯅ ꯈꯜꯂꯤꯕ ꯑꯁꯥꯗꯤ ꯃꯍꯥꯛ ꯂꯥꯏ ꯁꯥꯟꯅꯗꯨꯅ ꯃꯍꯥꯛꯀꯤ ꯏꯃꯨꯡ ꯃꯅꯨꯡ ꯀꯥꯡꯈꯣꯡ ꯆꯥꯏꯍꯟꯈꯤꯕ ꯑꯕꯣꯇꯣꯟꯒꯤ ꯏꯃꯨꯡ ꯃꯅꯨꯡꯕꯨꯁꯨ ꯀꯥꯡꯈꯣꯡ ꯆꯥꯏꯍꯟꯕ ꯑꯁꯤꯅꯤ꯫ ꯑꯗꯨꯕꯨ ꯃꯥꯒꯤ ꯃꯥꯃꯅ ꯂꯥꯏ ꯁꯥꯟꯅꯕꯒꯤ ꯂꯩꯋꯥꯗꯤ ꯂꯥꯏꯔꯗꯅ ꯆꯨꯝꯅꯒꯤ ꯍꯤꯗꯥꯛ ꯂꯥꯡꯊꯛ ꯁꯦꯝꯅꯅꯕ ꯃꯅꯥ ꯃꯁꯤꯡ ꯈꯔ ꯇꯥꯛꯄ ꯅꯠꯇꯅ ꯂꯥꯏꯂꯣꯟ ꯑꯃꯠꯇ ꯇꯝꯕꯤꯈꯤꯗꯦ꯫ ꯃꯔꯝ ꯑꯁꯤꯅ ꯅꯤꯂꯃꯅꯤ ꯃꯁꯥꯗꯣ ꯈꯣꯏꯔꯥꯡ ꯈꯣꯏꯁꯥꯎꯅꯩ꯫ ꯋꯥꯐꯝ ꯑꯁꯤ ꯃꯥꯒꯤ ꯃꯥꯃ ꯍꯦꯃꯟꯇꯅꯁꯨ ꯈꯪꯏ, ꯑꯗꯨꯕꯨ ꯈꯪꯗꯕ ꯁꯥꯔꯒ ꯅꯤꯂꯃꯅꯤꯕꯨ ꯂꯣꯏꯅꯔꯤꯕꯅꯤ꯫ ꯑꯁꯨꯝꯅ ꯃꯇꯝ ꯀꯌꯥ ꯍꯧꯈ꯭ꯔꯦ꯫ ꯅꯤꯂꯃꯅꯤ ꯍꯧꯖꯤꯛꯇꯤ ꯃꯥꯒ ꯅꯨꯡꯁꯤꯅꯖꯕꯤ ꯁꯅꯥꯔꯩꯕꯨ ꯂꯨꯍꯣꯡꯗꯨꯅ ꯃꯈꯣꯏ ꯑꯅꯤ ꯄꯨꯟꯅ ꯅꯨꯡꯁꯤ ꯆꯥꯟꯅꯅ ꯂꯩꯃꯤꯟꯅꯔꯤ꯫ ꯃꯇꯝ ꯑꯁꯤꯗꯗꯤ ꯅꯤꯂꯃꯅꯤꯁꯨ ꯂꯥꯏꯒꯤ ꯑꯣꯏꯕ ꯃꯔꯝꯗ ꯈꯔ ꯃꯈꯩꯗꯤ ꯈꯪꯕ ꯍꯩꯕ ꯃꯤ ꯍꯥꯏꯕꯗꯣ ꯑꯣꯏꯔꯛꯂꯦ꯫ ꯅꯨꯃꯤꯠꯇꯨ ꯁꯖꯤꯕꯨ ꯆꯩꯔꯥꯎꯕ ꯅꯨꯃꯤꯠꯅꯤ꯫ ꯅꯨꯃꯤꯠ ꯑꯗꯨꯒꯤ ꯅꯨꯃꯤꯗꯥꯡꯗ ꯅꯤꯂꯃꯅꯤꯒ ꯁꯅꯥꯔꯩꯒ ꯋꯥꯔꯤ ꯁꯥꯟꯅꯩ꯫ ꯃꯗꯨꯗ ꯅꯤꯂꯃꯅꯤꯅ ꯁꯅꯥꯔꯩꯗ ꯋꯥꯔꯤ ꯑꯁꯨꯝ ꯁꯥꯔꯛꯄꯗ ꯁꯅꯥꯔꯩꯅ, "ꯇꯥꯃꯣꯅ ꯊꯥꯏꯅꯒꯤ ꯂꯥꯏꯒꯤ ꯋꯥꯔꯤ ꯍꯥꯏꯔꯒ ꯑꯩ ꯋꯥꯔꯤ ꯑꯃ ꯅꯤꯡꯁꯤꯡꯉꯤ꯫ ꯅꯣꯡꯃ ꯑꯩꯈꯣꯏ ꯕꯕꯥꯒ ꯏꯄꯨꯒꯅ ꯄꯥꯠꯇ ꯉꯥ ꯐꯥꯕ ꯆꯠꯄꯗꯅꯦ, ꯉꯥ ꯃꯌꯥꯝ ꯑꯃ ꯄꯤꯔꯤꯛ ꯄꯤꯔꯤꯛ ꯁꯧꯔꯒ ꯂꯥꯛꯏ ꯍꯥꯏ꯫ ꯑꯗꯨꯗ ꯏꯄꯨꯅ ꯑꯩꯈꯣꯏ ꯕꯕꯥꯗ ꯅꯇꯨꯡ ꯑꯣꯟꯊꯣꯛꯑꯒ ꯂꯩꯌꯨ ꯍꯥꯏꯕꯗꯒꯤ ꯇꯨꯡ ꯑꯣꯟꯊꯣꯛꯑꯒ ꯂꯩꯈꯤ ꯍꯥꯏ꯫ ꯑꯗꯨꯗꯒꯤ ꯉꯥ ꯃꯌꯥꯝ ꯑꯃ ꯄꯤꯔꯤꯛ ꯄꯤꯔꯤꯛ ꯁꯧꯔꯒ ꯂꯥꯛꯄꯗꯣ ꯇꯨꯃꯤꯟꯅ ꯂꯩꯈꯤ ꯍꯥꯏ꯫ ꯑꯗꯨꯒ ꯃꯈꯣꯏꯒꯤ ꯅꯥꯀꯟꯗ ꯂꯩꯕ ꯌꯥꯝꯅ ꯊꯥꯕ, ꯃꯤ 10ꯅ ꯅꯦꯠꯊꯕꯗ ꯃꯆꯤ ꯂꯦꯡꯉꯣꯏꯗꯕ ꯐꯨꯝ ꯑꯄꯥꯛꯄ ꯑꯃ ꯇꯪꯈꯥꯏ ꯇꯥꯅ ꯁꯦꯒꯥꯏꯔꯒ ꯆꯠꯈꯤ ꯍꯥꯏꯌꯦ꯫" "ꯑꯣ, ꯑꯗꯣ ꯅꯪꯗꯤ ꯀꯃꯥꯏꯅ ꯈꯪꯉꯤꯕ? ꯅꯣꯏ ꯕꯕꯥꯅ ꯂꯤꯕꯤꯔꯝꯃꯤꯔꯣ?" "ꯅꯠꯇꯤꯌꯦ, ꯕꯕꯥꯒꯤ ꯗꯥꯏꯔꯤꯗ ꯏꯔꯝꯕꯅꯤ꯫" "ꯑꯣ, ꯗꯥꯏꯔꯤꯗ ꯏꯔꯝꯕ? ꯑꯗꯨꯗꯤ ꯑꯩꯁꯨ ꯑꯩꯉꯣꯟꯗ ꯊꯣꯛꯂꯤꯕ ꯊꯧꯗꯣꯛ ꯄꯨꯝꯅꯃꯛꯁꯤ ꯉꯁꯤꯗꯒꯤ ꯗꯥꯏꯔꯤꯗ ꯏꯁꯤꯟꯕ ꯇꯥꯔꯦ꯫" "ꯇꯥꯃꯣ, ꯏꯔꯨꯅꯣ, ꯄꯨꯟꯁꯤ ꯇꯦꯜꯂꯤ ꯍꯥꯏꯅꯕꯅꯦ꯫" "ꯍꯦꯔꯥ, ꯗꯥꯏꯔꯤ ꯏꯔꯒ ꯀꯔꯤꯒꯤ ꯄꯨꯟꯁꯤ ꯇꯦꯟꯗꯣꯏꯅꯣ? ꯀꯩꯁꯨ ꯇꯧꯔꯣꯏꯗ꯫" ꯑꯁꯨꯝꯅ ꯁꯅꯥꯔꯩ ꯑꯃꯗꯤ ꯅꯤꯂꯃꯅꯤ ꯋꯥꯔꯤ ꯁꯥꯟꯅꯕ ꯅꯨꯃꯤꯠ ꯑꯗꯨꯗꯒꯤ ꯅꯤꯂꯃꯅꯤ ꯗꯥꯏꯔꯤ ꯏꯕ ꯍꯧꯈꯤ꯫ ꯗꯥꯏꯔꯤ ꯑꯗꯨꯗ ꯃꯥꯅ ꯃꯤ ꯂꯥꯌꯦꯡꯕꯗ ꯊꯦꯡꯅꯕ ꯑꯀꯤ ꯑꯀꯤꯕ ꯊꯧꯗꯣꯛ ꯑꯃꯗꯤ ꯈꯨꯗꯣꯡꯊꯤꯕ ꯇꯥꯈꯤꯕꯒꯤ ꯋꯥꯔꯤ ꯀꯌꯥ ꯏꯕ ꯍꯧꯔꯛꯈꯤ꯫ ꯃꯁꯤꯒꯤ ꯃꯇꯨꯡ ꯃꯇꯝ ꯀꯌꯥ ꯍꯧꯈ꯭ꯔꯦ꯫ ꯍꯧꯖꯤꯛꯇꯤ ꯅꯤꯂꯃꯅꯤ ꯃꯆꯥꯅꯨꯄꯥ ꯑꯃꯁꯨ ꯐꯪꯖꯔꯦ꯫ ꯑꯗꯨꯕꯨ ꯑꯃꯔꯣꯝꯗ ꯃꯥꯒꯤ ꯃꯥꯃ ꯍꯦꯃꯟꯇ ꯑꯍꯟ ꯃꯇꯝ ꯑꯣꯏꯔꯛꯄꯗ ꯅꯠꯇꯅ ꯃꯁꯥꯒꯤ ꯑꯣꯏꯕ ꯂꯥꯏꯅꯥ ꯑꯃꯅ ꯃꯍꯥꯛ ꯌꯥꯝꯅ ꯀꯟꯅ ꯅꯥꯈꯤ꯫ ꯅꯤꯂꯃꯅꯤꯅ ꯈꯪꯖꯕ ꯍꯩꯖꯕ ꯄꯨꯝꯅꯃꯛ ꯁꯤꯖꯤꯟꯅꯗꯨꯅ ꯂꯥꯌꯦꯡꯈꯤ꯫ ꯑꯃꯗꯤ ꯗꯥꯛꯇꯔꯗꯁꯨ ꯄꯨꯗꯨꯅ ꯌꯦꯡꯈꯤ꯫ ꯑꯗꯨꯕꯨ ꯀꯟꯕꯗꯤ ꯑꯗꯨꯃꯛ ꯉꯝꯈꯤꯗ꯭ꯔꯦ꯫ ꯍꯦꯃꯟꯇꯅ ꯁꯤꯔꯝꯗꯥꯏꯗ ꯃꯥꯒꯤ ꯇꯔꯪꯒꯤ ꯁꯣ ꯑꯗꯣ ꯅꯤꯂꯃꯅꯤꯗ ꯄꯤꯔꯝꯃꯤ꯫ ꯃꯗꯨꯗ ꯅꯤꯂꯃꯅꯤꯅ ꯍꯦꯃꯟꯇꯒꯤ ꯃꯆꯥꯅꯨꯄꯥ ꯑꯍꯟ ꯑꯗꯨꯒ ꯄꯨꯟꯅ ꯇꯔꯪ ꯑꯗꯣ ꯍꯥꯡꯗꯣꯛꯇꯨꯅ ꯌꯦꯡꯈꯤ꯫ ꯃꯗꯨꯗ ꯂꯥꯏꯒꯤ ꯂꯥꯏꯔꯣꯟ ꯏꯕ ꯂꯥꯏꯔꯤꯛ ꯈꯔ ꯌꯥꯎꯔꯝꯈꯤ꯫ ꯃꯗꯨꯗ ꯍꯦꯃꯟꯇꯒꯤ ꯃꯆꯥꯅꯨꯄꯥ ꯑꯍꯟ ꯑꯗꯨꯅ "ꯃꯁꯤꯗꯤ ꯑꯩꯈꯣꯏꯅ ꯍꯩꯕ ꯄꯣꯠ ꯅꯠꯇꯦ" ꯍꯥꯏꯗꯨꯅ ꯅꯤꯂꯃꯅꯤꯗ ꯄꯤꯊꯣꯔꯛꯈꯤ꯫ ꯅꯣꯡꯃ ꯑꯍꯤꯡ ꯑꯃꯗ ꯅꯤꯂꯃꯅꯤꯅ ꯃꯥꯒꯤ ꯃꯥꯃ ꯍꯦꯃꯟꯇꯅ ꯄꯤꯔꯝꯕ ꯂꯥꯏꯔꯤꯛꯁꯤꯡ ꯑꯗꯣ ꯄꯥꯗꯨꯅ ꯂꯥꯏ ꯁꯥꯟꯅꯕꯒꯤ ꯂꯥꯏꯔꯣꯟ ꯌꯥꯎꯕ꯭ꯔꯥ ꯍꯥꯏꯅ ꯀꯣꯏꯊꯤ ꯊꯤꯈꯤ꯫ ꯑꯗꯨꯕꯨ ꯂꯥꯏ ꯁꯥꯟꯅꯕꯒꯤ ꯂꯥꯏꯔꯣꯟꯗꯤ ꯑꯃꯠꯇ ꯌꯥꯎꯔꯝꯗꯦ꯫ ꯅꯤꯂꯃꯅꯤ ꯋꯥꯈꯜ ꯌꯥꯝꯅ ꯅꯨꯡꯉꯥꯏꯔꯝꯗꯦ꯫ ꯑꯗꯨꯕꯨ ꯑꯁꯨꯝ ꯃꯍꯥꯛꯅ ꯇꯔꯪ ꯑꯗꯨꯒꯤ ꯑꯀꯣꯏꯕꯗ ꯀꯔꯤ ꯀꯔꯤ ꯌꯥꯎꯔꯤꯕ ꯖꯥꯠꯅꯣ ꯍꯥꯏꯗꯨꯅ ꯌꯦꯡꯂꯛꯄꯗ ꯉꯥꯡꯂꯤ ꯉꯥꯡꯂꯤ ꯇꯧꯔꯕ ꯆꯦ ꯃꯆꯦꯠ ꯑꯃ ꯊꯦꯡꯅꯈꯤ꯫ ꯃꯗꯨꯗ ꯅꯤꯂꯃꯅꯤꯅ ꯍꯥꯡꯗꯣꯛꯇꯨꯅ ꯄꯥꯔꯨꯕꯗ "ꯃꯔꯨꯞ ꯁꯨꯗꯦꯁꯣꯔꯅ ꯄꯥꯏꯈꯤꯕ" ꯍꯥꯏꯅ ꯏꯔꯝꯈꯤ꯫ ꯆꯦ ꯑꯗꯨꯗ ꯏꯔꯝꯂꯤꯕ ꯋꯥꯔꯣꯜ ꯑꯗꯨꯒꯤ ꯋꯥꯍꯟꯊꯣꯛ ꯅꯤꯂꯃꯅꯤꯅ ꯈꯪꯕ ꯉꯝꯈꯤꯗꯦ꯫ ꯃꯁꯤꯗꯒꯤ ꯅꯤꯂꯃꯅꯤꯅ ꯁꯨꯗꯦꯁꯣꯔ ꯊꯤꯗꯕ ꯌꯥꯗ꯭ꯔꯦ ꯍꯥꯏꯅ ꯈꯜꯂꯛꯈꯤ꯫ ꯑꯁꯨꯝꯅ ꯅꯨꯃꯤꯠꯇꯨꯃ ꯍꯧꯈ꯭ꯔꯦ꯫ ꯃꯊꯪꯒꯤ ꯅꯣꯡꯉꯥꯟꯕꯗ ꯅꯤꯂꯃꯅꯤ ꯃꯥꯒꯤ ꯃꯥꯃ ꯍꯦꯃꯟꯇꯒꯤ ꯌꯨꯝꯗ ꯂꯥꯛꯈꯤ꯫ ꯑꯗꯨꯒ ꯃꯥꯒꯤ ꯃꯥꯃ ꯍꯦꯃꯟꯇꯒꯤ ꯃꯆꯥꯅꯨꯄꯥ ꯑꯍꯟ ꯑꯗꯨꯗ ꯋꯥꯔꯤ ꯁꯥꯈꯤ꯫ "ꯇꯥꯗ, ꯅꯅꯥꯎꯅ ꯂꯥꯛꯆꯔꯤꯕꯁꯤ ꯋꯥꯐꯝ ꯑꯃꯠꯇ ꯍꯪꯖꯒꯦꯅ ꯂꯥꯛꯆꯔꯤꯕꯅꯤ꯫" "ꯍꯥꯏꯌꯨ, ꯍꯥꯏꯌꯨ, ꯀꯔꯤ ꯇꯥꯟꯅꯁꯦꯕ?" "ꯇꯥꯗ, ꯁꯨꯗꯦꯁꯣꯔ ꯍꯥꯏꯔꯤꯕ ꯅꯨꯄꯥ ꯑꯁꯤꯕꯨ ꯀꯅꯥꯅꯣ? ꯂꯩꯈꯤꯗ꯭ꯔꯕ ꯃꯥꯃ ꯍꯦꯃꯟꯇꯒ ꯇꯤꯟꯅꯕ ꯃꯥꯒꯤ ꯃꯔꯨꯞꯂꯣ?" "ꯃꯥꯅꯤ, ꯃꯥꯅꯤ꯫ ꯃꯍꯥꯛꯁꯨ ꯃꯥꯏꯕ ꯐꯥꯎꯕꯅꯤ꯫ ꯉꯍꯥꯟ ꯅꯣꯏ ꯃꯥꯃꯒꯤ ꯁꯣꯔꯥꯠꯇ ꯏꯇꯥꯎ, ꯏꯇꯥꯎ ꯍꯥꯏꯗꯅ ꯀꯧꯔꯒ ꯀꯞꯄ ꯑꯍꯟꯗꯣ, ꯑꯗꯨꯗꯨꯅꯤ ꯁꯨꯗꯦꯁꯣꯔ ꯍꯥꯏꯔꯤꯕꯁꯦ꯫" "ꯑꯣ, ꯑꯗꯨ ꯇꯥꯗ, ꯃꯥꯒꯤ ꯌꯨꯝꯁꯤꯕꯨ ꯀꯥꯏꯗ ꯂꯩꯒꯦ? ꯑꯩ ꯃꯥꯒ ꯑꯃꯨꯛꯇ ꯎꯅꯅꯤꯡꯉꯤ꯫" "ꯃꯥꯁꯤ ꯑꯋꯥꯡ ꯈꯨꯟꯗꯒꯤꯅꯤ꯫ ꯑꯋꯥꯡ ꯈꯨꯟꯒꯤ ꯀꯃꯤꯇꯤ ꯍꯣꯜ ꯑꯃ ꯂꯩꯕꯗꯨꯒꯤ ꯈꯔ ꯑꯋꯥꯡ ꯄꯥꯡꯅ ꯆꯠꯂꯒ ꯊꯩꯕꯣꯡ ꯄꯥꯝꯕꯤ ꯄꯔꯦꯡ ꯍꯧꯕ ꯊꯣꯡꯒꯥꯜ ꯑꯃ ꯊꯦꯡꯅꯒꯅꯤ꯫ ꯃꯗꯨ ꯃꯈꯣꯏꯒꯤ ꯊꯣꯡꯒꯥꯜꯅꯤ꯫" "ꯑꯣ, ꯌꯥꯝ ꯅꯨꯡꯉꯥꯏꯔꯦ ꯇꯥꯗ꯫ ꯑꯩ ꯃꯥꯒꯤ ꯌꯨꯝꯗ ꯆꯠꯂꯨꯈꯤꯒꯦ꯫ ꯑꯩ ꯑꯃꯨꯛ ꯍꯟꯖꯔꯦ ꯇꯥꯗ꯫" "ꯌꯧꯔꯣ, ꯌꯧꯔꯣ꯫" ꯑꯁꯨꯝꯅ ꯅꯤꯂꯃꯅꯤ ꯑꯃꯗꯤ ꯍꯦꯃꯟꯇꯒꯤ ꯃꯆꯥꯅꯨꯄꯥ ꯑꯍꯟ ꯑꯗꯨꯒ ꯋꯥꯔꯤ ꯁꯥꯟꯅꯔꯕ ꯃꯇꯨꯡ ꯅꯤꯂꯃꯅꯤ ꯁꯨꯗꯦꯁꯣꯔꯒꯤ ꯌꯨꯝ ꯊꯤꯕ ꯂꯥꯛꯈꯤ꯫ ꯑꯁꯨꯝꯅ ꯊꯤꯔꯛꯄꯅ ꯉꯁꯥꯏ ꯍꯦꯃꯟꯇꯒꯤ ꯃꯆꯥꯅꯨꯄꯥꯅ ꯍꯥꯏꯔꯛꯄ ꯊꯣꯡꯒꯥꯜ ꯑꯗꯣ ꯊꯦꯡꯅꯔꯦ꯫ ꯃꯁꯤꯗꯒꯤ ꯅꯤꯂꯃꯅꯤ ꯃꯥꯒꯤ ꯁꯥꯏꯀꯜ ꯍꯝꯕꯔꯗꯣ ꯊꯧꯖꯤꯟꯈꯤ꯫ ꯑꯁꯨꯝꯅ ꯊꯧꯖꯤꯜꯂꯨꯕꯗ ꯑꯍꯟ ꯑꯃ ꯁꯨꯃꯥꯡꯗ ꯄꯣꯂꯥꯡ ꯁꯥꯔꯒ ꯂꯩꯔꯝꯃꯤ꯫ ꯃꯗꯨꯗ ꯅꯤꯂꯃꯅꯤꯅ ꯃꯥꯒꯤ ꯁꯥꯏꯀꯜ ꯑꯗꯣ ꯈꯥꯝꯂꯒ ꯁꯨꯃꯥꯡꯒꯤ ꯃꯇꯥꯏ ꯑꯃꯗ ꯊꯝꯃꯤ꯫ ꯑꯗꯨꯒ ꯑꯍꯟ ꯑꯗꯨꯒꯤ ꯃꯅꯥꯛꯇ ꯄꯔꯞ ꯄꯔꯞ ꯆꯪꯉꯛꯑꯒ, "ꯈꯨꯔꯥ, ꯀꯔꯤꯒꯨꯝꯕ ꯑꯃꯠꯇ ꯍꯪꯖꯒꯦ꯫ ꯌꯨꯝꯁꯤꯕꯨ ꯑꯣꯖꯥ ꯃꯥꯏꯕ ꯁꯨꯗꯦꯁꯣꯔꯒꯤ ꯌꯨꯝ ꯑꯣꯏꯕꯤꯔꯕ꯭ꯔꯥ?" "ꯃꯥꯅꯤ, ꯃꯥꯅꯤ ꯏꯕꯨꯡꯉꯣ꯫ ꯅꯪꯅ ꯅꯤꯂꯃꯅꯤꯔꯥ?" ꯁꯨꯗꯦꯁꯣꯔꯅ ꯅꯤꯂꯃꯅꯤꯕꯨ ꯍꯥꯟꯅ ꯈꯪꯂꯝꯕ ꯑꯗꯨꯗ ꯅꯤꯂꯃꯅꯤ ꯄꯨꯡꯉꯛ ꯉꯛꯏ꯫ ꯃꯗꯨꯗ ꯅꯤꯂꯃꯅꯤꯅ, "ꯍꯣꯏ, ꯃꯥꯅꯤ ꯑꯣꯖꯥ꯫ ꯑꯗꯨ ꯑꯣꯖꯥ, ꯑꯣꯖꯥꯅ ꯀꯔꯝꯅ ꯑꯩꯕꯨ ꯈꯪꯂꯤꯕꯅꯣ? ꯑꯩꯒ ꯑꯣꯖꯥꯒ ꯊꯦꯡꯅꯕꯗꯤ ꯉꯁꯤ ꯈꯛꯇꯅꯤ꯫" "ꯑꯩꯅ ꯅꯪꯕꯨ ꯈꯪꯂꯤꯕꯁꯦ ꯑꯩꯒꯤ ꯏꯇꯥꯎ ꯍꯦꯃꯟꯇꯅ ꯍꯥꯟꯅ ꯍꯥꯏꯔꯝꯂꯦ꯫ ꯅꯣꯡꯃꯗꯤ ꯑꯩꯒꯤ ꯏꯅꯥꯛꯇ ꯅꯤꯂꯃꯅꯤ ꯀꯧꯕ ꯅꯨꯄꯥ ꯑꯃ ꯂꯥꯛꯈꯤꯅꯤ ꯍꯥꯏꯗꯅ ꯑꯩꯉꯣꯟꯗ ꯍꯥꯏꯔꯝꯂꯦ꯫ ꯑꯗ ꯅꯪ ꯂꯥꯛꯄꯁꯤꯗ ꯑꯩꯅ ꯁꯨꯝ ꯆꯤꯡꯅꯗꯅ ꯍꯪꯕꯅꯤꯗ꯫ ꯑꯗꯣ ꯆꯨꯝꯂꯕ ꯅꯠꯇ꯭ꯔꯅꯦ?" "ꯍꯣꯏ ꯑꯣꯖꯥ, ꯆꯨꯝꯃꯤ꯫ ꯑꯗꯨ ꯑꯩꯅ ꯂꯥꯛꯆꯔꯤꯕꯁꯤꯒꯤ ꯃꯔꯝꯁꯨ ꯑꯣꯖꯥꯅ ꯈꯪꯂꯝꯂꯒꯅꯤ ꯈꯜꯂꯤ, ꯅꯠꯇ꯭ꯔꯥ ꯑꯣꯖꯥ?" "ꯃꯗꯨꯃꯗꯤ ꯑꯩ ꯈꯪꯗ꯭ꯔꯦ꯫ ꯃꯔꯨꯞꯇꯨꯅꯁꯨ ꯍꯥꯏꯔꯝꯗꯦ꯫ ꯃꯥꯅ ꯍꯥꯏꯔꯝꯕ ꯍꯥꯏꯕꯕꯨ ꯅꯤꯂꯃꯅꯤ ꯀꯧꯕ ꯅꯨꯄꯥ ꯑꯃ ꯂꯥꯛꯀꯅꯤ, ꯁꯤꯗꯅꯤ꯫" "ꯑꯣ, ꯑꯗꯨ ꯑꯣꯖꯥ, ꯃꯥꯃꯒꯤ ꯇꯔꯪꯗ ꯃꯔꯨꯞ ꯁꯨꯗꯦꯁꯣꯔꯅ ꯄꯥꯏꯈꯤꯕ ꯍꯥꯏꯗꯅ ꯆꯦ ꯑꯃ ꯏꯔꯝꯃꯤ, ꯃꯁꯤꯕꯨ ꯀꯔꯤꯅꯣ ꯑꯣꯖꯥ?" "ꯃꯗꯣ ꯑꯩꯅ ꯂꯥꯏ ꯁꯥꯟꯅꯕꯒꯤ ꯂꯥꯏꯔꯤꯛ ꯈꯔ ꯄꯥꯏꯈꯤꯕꯒꯤꯅꯤ꯫ ꯃꯍꯥꯛꯅ ꯀꯥꯎꯗꯅꯕ ꯍꯥꯏꯗꯅ ꯆꯦꯗ ꯏꯔꯒ ꯊꯅꯝꯕ ꯑꯣꯏꯔꯝꯒꯅꯤ꯫" "ꯑꯣ, ꯑꯣꯖꯥ, ꯑꯗꯨꯗꯤ ꯑꯩꯁꯨ ꯂꯥꯏ ꯁꯥꯟꯅꯕ ꯈꯔ ꯇꯝꯕꯤꯌꯨ꯫ ꯑꯩ ꯂꯥꯏ ꯁꯥꯟꯅꯕꯁꯦ ꯌꯥꯝ ꯍꯩꯅꯤꯡꯉꯦ꯫" "ꯑꯩꯒꯤ ꯃꯔꯨꯞꯇꯨꯅ ꯍꯥꯏꯕꯗꯨ ꯂꯣꯏꯅ ꯍꯦꯛ ꯆꯨꯝꯃꯤꯗ꯫ ꯌꯧꯔꯛꯄꯒ ꯂꯥꯏ ꯁꯥꯟꯅꯒꯦ ꯍꯥꯏꯔꯅꯤ ꯍꯥꯏꯕꯗꯣ ꯆꯨꯝꯈ꯭ꯔꯦꯗ꯫ ꯇꯨꯡꯗ ꯂꯥꯛꯀꯗꯕ ꯈꯔ ꯃꯈꯩ ꯎꯕ ꯉꯝꯕ ꯃꯔꯨꯞꯅꯤ꯫ ꯑꯣꯟꯊꯣꯛꯄ ꯂꯥꯏꯅꯥ ꯑꯃꯗ ꯄꯨꯟꯁꯤ ꯉꯟꯅ ꯍꯦꯛ ꯂꯣꯏꯈꯤꯗ꯫" "ꯑꯣꯖꯥ, ꯑꯗꯣ ꯂꯥꯏ ꯁꯥꯟꯅꯕꯒꯤ ꯂꯥꯏꯔꯣꯟꯗꯨ ꯑꯩꯉꯣꯟꯗ ꯁꯣꯏꯗꯅ ꯇꯝꯕꯤꯌꯨꯀꯣ, ꯑꯣꯖꯥ꯫" "ꯍꯣꯏꯅꯦ, ꯍꯣꯏꯅꯦ, ꯑꯗꯣ ꯅꯪꯅ ꯁꯥꯟꯅꯅꯤꯡꯂꯤꯕ ꯂꯥꯏꯁꯤ ꯀꯔꯝꯕ ꯃꯈꯜꯒꯤ ꯂꯥꯏꯅꯣꯅꯦ? ꯁꯨꯕ ꯅꯣꯝꯕꯒꯤ, ꯄꯣꯠ ꯆꯩ ꯁꯦꯟꯅꯕꯒꯤꯔꯥ, ꯅꯠꯇ꯭ꯔꯒ ꯅꯁꯥ ꯉꯥꯛꯊꯣꯛꯆꯅꯕꯔꯥ? ꯍꯥꯏꯌꯨ, ꯍꯥꯏꯌꯨ꯫" "ꯑꯣꯖꯥ, ꯃꯤ ꯍꯥꯠꯅꯕꯅꯤ ꯑꯣꯖꯥ꯫" ꯅꯤꯂꯃꯅꯤꯒꯤ ꯋꯥꯗꯨ ꯇꯥꯕꯗ ꯁꯣꯗꯦꯁꯣꯔ ꯅꯤꯂꯃꯅꯤꯗ ꯏꯉꯛ ꯉꯛꯅ ꯌꯦꯡꯉꯤ꯫ ꯃꯗꯨꯗ ꯅꯤꯂꯃꯅꯤꯅ, "ꯑꯁꯦꯡꯕꯅꯤ ꯑꯣꯖꯥ, ꯑꯩ ꯃꯤ ꯍꯥꯠꯄ ꯉꯝꯕ ꯂꯥꯏ ꯁꯥꯟꯅꯒꯅꯤ꯫" "ꯑꯗꯨꯕꯨ ꯏꯕꯨꯡꯉꯣ, ꯅꯪꯅ ꯑꯗꯨꯛ ꯂꯨꯕ ꯂꯥꯏꯗꯨ ꯁꯥꯟꯅꯒꯦ ꯈꯜꯂꯤꯕꯗꯤ ꯀꯔꯤꯒꯤꯅꯣ? ꯍꯥꯏꯌꯨ, ꯍꯥꯏꯌꯨ꯫" ꯃꯁꯤ ꯍꯥꯏꯔꯛꯄꯗ ꯅꯤꯂꯃꯅꯤꯅ ꯊꯣꯛꯈ꯭ꯔꯕ ꯃꯥꯒꯤ ꯄꯨꯟꯁꯤꯒꯤ ꯅꯤꯡꯉꯝꯗꯕꯒꯤ ꯋꯥꯔꯤ ꯑꯗꯣ ꯂꯤꯔꯛꯏ꯫ ꯋꯥꯐꯝ ꯑꯗꯨ ꯇꯥꯕꯗ ꯁꯨꯗꯦꯁꯣꯔꯁꯨ ꯁꯥꯎꯅꯤꯡꯕ ꯄꯣꯛꯂꯛꯂꯤ꯫ ꯃꯍꯥꯛꯁꯨ ꯃꯤꯅ ꯄꯣꯠꯁꯦꯝ ꯊꯥꯖꯤꯜꯂꯛꯄꯗꯒꯤ ꯃꯥꯒꯤ ꯏꯃꯨꯡ ꯃꯅꯨꯡ ꯀꯥꯡ ꯈꯣꯡ ꯆꯥꯏꯈꯤꯕ, ꯃꯆꯥ ꯃꯃꯧ ꯐꯥꯎꯕ ꯀꯥꯏꯅꯗꯨꯅ ꯇꯣꯉꯥꯟ ꯇꯣꯉꯥꯟ ꯂꯩꯅꯗꯨꯅ ꯌꯨꯝꯁꯤꯗ ꯃꯊꯟꯇ ꯂꯩꯕ ꯑꯣꯏꯔꯝꯈꯤ꯫ ꯃꯔꯝ ꯑꯗꯨꯅ ꯃꯍꯥꯛ ꯅꯤꯂꯃꯅꯤꯒꯤ ꯋꯥ ꯑꯗꯨ ꯇꯥꯕꯗ ꯌꯥꯝꯅ ꯁꯥꯎꯅꯤꯡꯈꯤ꯫ ꯃꯁꯤꯗꯒꯤ ꯃꯍꯥꯛꯅ ꯅꯤꯂꯃꯅꯤꯗ ꯁꯣꯏꯗꯅ ꯇꯝꯕꯤꯒꯅꯤ ꯍꯥꯏꯅ ꯍꯥꯏꯈꯤ꯫ ꯃꯁꯤꯒꯤ ꯃꯇꯨꯡ ꯅꯨꯃꯤꯠ ꯀꯌꯥꯅꯤ ꯍꯧꯈ꯭ꯔꯦ꯫ ꯍꯧꯖꯤꯛ ꯅꯤꯂꯃꯅꯤꯁꯨ ꯂꯥꯏ ꯁꯥꯟꯅꯕꯒꯤ ꯂꯥꯏꯔꯣꯟ ꯐꯖꯅ ꯈꯪꯂꯦ꯫ ꯑꯗꯨꯕꯨ ꯂꯥꯏꯗꯤ ꯁꯥꯟꯅꯗ꯭ꯔꯤ꯫ ꯅꯣꯡꯃꯒꯤ ꯅꯨꯃꯤꯠꯅꯤ꯫ ꯅꯤꯂꯃꯅꯤꯅ ꯁꯨꯗꯦꯁꯣꯔꯗ, "ꯑꯣꯖꯥ, ꯑꯩꯅ ꯂꯥꯏ ꯁꯥꯟꯅꯕꯒꯤ ꯂꯥꯏꯔꯣꯟ ꯇꯝꯂꯤꯕꯁꯤ ꯐꯅꯗꯤ ꯃꯀꯨꯏꯔꯦ꯫ ꯄ꯭ꯔꯥꯛꯇꯤꯁ ꯇꯧꯕꯒꯤ ꯃꯇꯝ ꯑꯣꯏꯗ꯭ꯔꯤꯕ꯭ꯔꯣ ꯑꯩꯕꯨ? ꯑꯩ ꯂꯥꯏꯗꯨ ꯃꯁꯛ ꯌꯥꯝꯅ ꯌꯦꯡꯅꯤꯡꯉꯤꯅꯦ꯫" "ꯅꯪꯅ ꯁꯥꯟꯅꯒꯗꯧꯔꯤꯕ ꯂꯥꯏꯁꯦ ꯑꯔꯥꯏꯕ ꯑꯃ ꯅꯠꯇꯦ꯫ ꯑꯗꯨꯅ ꯈꯔ ꯍꯦꯟꯅ ꯍꯩꯕ ꯃꯊꯧ ꯇꯥꯏ ꯀꯣ꯫ ꯅꯪꯅ ꯂꯥꯏꯔꯣꯟ ꯊꯤꯔꯤꯉꯩꯗ ꯑꯩꯅ ꯍꯦꯛ ꯍꯦꯛ ꯈꯪꯍꯟꯕꯗ ꯅꯪꯅ ꯈꯪꯂꯤꯕꯗꯣ, ꯃꯗꯨ ꯑꯁꯣꯏꯕꯅꯤ꯫ ꯃꯗꯨ ꯈꯪꯗꯅꯕ ꯏꯍꯥꯟ ꯍꯥꯟꯅ ꯍꯣꯠꯅꯒꯗꯕꯅꯤꯀꯣ꯫" "ꯑꯗꯨ ꯑꯣꯖꯥ, ꯑꯩ ꯑꯁꯦꯡꯕꯗꯗꯤ ꯈꯪꯉꯣꯏꯕ꯫ ꯑꯩ ꯂꯥꯏꯗꯣ ꯁꯥꯟꯅꯔꯒꯦ꯫ ꯑꯩꯅ ꯉꯔꯥꯡ ꯂꯥꯏꯔꯣꯟ ꯈꯔ ꯊꯤꯔꯒ ꯌꯦꯡꯕꯗꯗꯤ, ꯑꯁ, ꯑꯩꯈꯣꯏ ꯅꯨꯄꯤ ꯑꯣꯏꯅ ꯃꯥꯡꯗ ꯂꯦꯞꯄꯒ ꯂꯩꯔꯝꯃꯤꯗ꯫ ꯑꯁ, ꯑꯗꯨ ꯑꯩ ꯀꯌꯥꯗꯤ ꯏꯀꯥꯏꯈ꯭ꯔꯦ꯫" "ꯅꯤꯂꯃꯅꯤ, ꯅꯪ ꯃꯊꯣꯡ ꯆꯥꯗꯦꯗ ꯏꯕꯣ꯫ ꯅꯪꯅ ꯁꯥꯟꯅꯒꯗꯧꯔꯤꯕ ꯂꯥꯏ ꯑꯁꯤꯗꯤ ꯑꯇꯣꯞꯄ ꯂꯥꯏ ꯑꯃꯅ ꯍꯥꯟꯅꯅ ꯀꯧꯍꯜꯂꯒ ꯃꯗꯨꯗ ꯅꯪꯅ ꯁꯥꯟꯅꯒꯗꯧꯔꯤꯕꯅꯤ꯫ ꯑꯗꯨꯒ ꯅꯪꯅ ꯂꯥꯏꯔꯣꯟꯗꯨ ꯊꯤꯔꯨꯔꯤꯕ, ꯍꯥ? ꯑꯗꯨꯗꯤ ꯅꯪꯒꯤ ꯅꯨꯄꯤ ꯑꯣꯏꯅ ꯊꯣꯔꯛꯄ ꯇꯥꯕꯅꯤꯅꯦ, ꯚꯨꯠ꯫" "ꯑꯁ, ꯑꯗꯨ ꯑꯣꯖꯥ, ꯑꯩ ꯇꯧꯐꯝ ꯈꯪꯗ꯭ꯔꯦ꯫ ꯑꯣꯖꯥꯅ ꯑꯃꯨꯛꯇ ꯈꯔ ꯊꯨꯖꯤꯟꯅꯕ ꯍꯣꯠꯅꯕꯤꯌꯨ, ꯀꯩꯗꯧꯔꯒꯦ?" "ꯁꯦ, ꯁꯦ, ꯑꯩ ꯋꯥ ꯑꯃ ꯍꯥꯏꯒꯦ꯫ ꯅꯪꯅ ꯁꯥꯟꯅꯒꯗꯧꯔꯤꯕ ꯂꯥꯏ ꯑꯁꯦ ꯈꯔ ꯁꯥꯊꯤꯒꯗꯧꯔꯤ꯫ ꯑꯇꯣꯞꯄ ꯑꯃꯥꯏꯕꯅ ꯇꯥꯟꯕ ꯉꯝꯗꯅꯕ ꯑꯩ ꯋꯥ ꯑꯃ ꯍꯥꯏꯒꯦ꯫" "ꯍꯥꯏꯕꯤꯌꯨ, ꯑꯣꯖꯥ꯫" "ꯅꯪꯅ ꯀꯅꯥꯒꯨꯝꯕ ꯑꯃꯒꯤ ꯁꯔꯨ ꯄꯣꯔꯛꯎ꯫ ꯃꯗꯨꯒꯤ ꯁꯔꯨꯗꯨꯒꯤ ꯃꯄꯨ ꯑꯣꯏꯔꯤꯕ ꯊꯋꯥꯏ ꯑꯗꯨ ꯅꯪꯅ ꯐꯥꯔꯒ ꯁꯤꯖꯤꯟꯅꯕ ꯌꯥꯒꯅꯤ꯫ ꯑꯗꯨꯒ ꯑꯃꯔꯣꯝꯗ ꯃꯥꯏꯕ ꯑꯇꯩꯅ ꯇꯥꯟꯕꯗꯁꯨ ꯆꯠꯂꯨ ꯍꯥꯏꯕ ꯌꯥꯔꯔꯣꯏ꯫ ꯃꯔꯝꯗꯤ ꯁꯔꯨ ꯑꯗꯨ ꯃꯊꯧ ꯃꯉꯝ ꯄꯥꯡꯊꯣꯛꯇ꯭ꯔꯕꯗꯤ ꯃꯥꯏꯕ ꯑꯃꯠꯇꯅ ꯅꯪꯅ ꯁꯥꯟꯅꯔꯤꯕ ꯊꯋꯥꯏ ꯑꯗꯨ ꯂꯥꯛꯆꯕ ꯉꯝꯃꯣꯏ꯫ ꯅꯠꯇ꯭ꯔꯕꯗꯤ ꯏꯔꯥꯏ ꯂꯥꯏꯅ ꯇꯥꯟꯈꯤꯅꯤ꯫ ꯑꯗꯨꯅ ꯅꯪꯅ ꯀꯅꯥꯒꯨꯝꯕ ꯑꯃꯒꯤ ꯁꯔꯨ ꯄꯨꯔꯛꯎ꯫" "ꯑꯣꯖꯥ, ꯑꯗꯨ ꯑꯩꯅ ꯍꯥꯠꯅꯤꯡꯂꯤꯕ ꯏꯃꯨꯡꯗꯨꯒꯤ ꯃꯤ ꯑꯣꯏꯔꯕꯁꯨ ꯌꯥꯕ꯭ꯔꯣ?" "ꯍꯥ, ꯌꯥꯏ, ꯌꯥꯏ, ꯌꯥꯏ꯫ ꯑꯗꯨꯅ ꯍꯦꯟꯅ ꯃꯄꯥꯡꯒꯜ ꯀꯜꯂꯤꯕꯅꯤ꯫ ꯂꯩꯇꯕꯒꯤ ꯋꯥꯅꯤꯗ꯫" "ꯑꯣ, ꯐꯔꯦ ꯑꯣꯖꯥ꯫ ꯑꯗꯨꯗꯤ ꯑꯩꯈꯣꯏ ꯃꯃꯥꯡꯗ ꯂꯩꯕ ꯑꯩꯈꯣꯏꯒꯤ ꯍꯤꯡꯈꯣꯜ ꯃꯨꯟꯈꯤꯕ ꯑꯕꯣꯇꯣꯟꯗꯣ ꯃꯊꯤꯕꯣꯡ ꯑꯍꯥꯎ ꯑꯍꯥꯎꯕ ꯆꯥꯕꯗꯅꯦ, ꯑꯔꯨꯕ ꯂꯥꯏꯅꯥ ꯑꯃꯅ ꯁꯤꯗꯧꯒꯤ ꯊꯔꯥꯛ ꯊꯔꯥꯛ ꯌꯥꯜ ꯂꯩꯔꯕꯅꯤ꯫ ꯃꯥ ꯍꯦꯛ ꯁꯤꯕꯒꯅꯦ, ꯑꯩ ꯃꯥꯒꯤ ꯁꯔꯨ ꯄꯨꯔꯒ ꯂꯥꯛꯀꯦ ꯑꯣꯖꯥ꯫" "ꯍꯣꯏꯅꯦ, ꯍꯣꯏꯅꯦ, ꯃꯁꯤꯗꯤ꯫ ꯑꯗꯣ ꯑꯣꯖꯥ, ꯑꯣꯖꯥꯒꯤ ꯏꯆꯥ ꯏꯃꯧꯗꯤ ꯑꯝꯇ ꯂꯩꯇ꯭ꯔꯕ꯭ꯔꯥ?" "ꯍꯥ, ꯅꯤꯂꯃꯅꯤ, ꯂꯩ꯫ ꯀꯔꯤꯒꯤ ꯂꯩꯇꯅꯤ? ꯑꯗꯨꯕꯨ ꯃꯈꯣꯏ ꯂꯣꯏꯅꯃꯛ ꯌꯨꯝ ꯍꯣꯡꯉꯒ ꯂꯩꯈ꯭ꯔꯦ꯫ ꯃꯤꯅ ꯄꯣꯠꯁꯦꯝ ꯊꯥꯖꯤꯟꯕꯤꯔꯛꯄꯗꯒꯤ ꯑꯩꯁꯨ ꯏꯃꯨꯡꯁꯦ ꯀꯥꯡꯈꯣꯡ ꯆꯥꯏꯔꯒ ꯂꯩꯔꯤꯕꯁꯤꯅꯤ꯫ ꯅꯪꯒꯤ ꯅꯅꯦ ꯑꯗꯨꯁꯨ ꯂꯩꯈꯤꯗꯕ ꯀꯨꯏꯔꯦ꯫" "ꯑꯣ, ꯑꯗꯨ ꯑꯣꯖꯥ, ꯑꯩꯈꯣꯏꯅ ꯇꯧꯔꯤꯕ ꯊꯕꯛꯁꯦ ꯃꯁꯤ ꯑꯐꯕꯔꯣꯝꯗ ꯁꯤꯖꯤꯟꯅꯕꯗꯤ ꯐꯕꯅꯤ, ꯐꯠꯇꯕꯔꯣꯝꯗ ꯁꯤꯖꯤꯟꯅꯕꯁꯦ ꯌꯥꯝꯗꯤ ꯐꯠꯇꯦ ꯑꯣꯖꯥ꯫ ꯑꯩꯗꯕꯨ ꯃꯈꯣꯏꯅ ꯍꯧꯔꯛꯄꯒꯤ ꯑꯩꯁꯨ ꯑꯗꯨ ꯄꯥꯎꯈꯨꯝ ꯄꯤꯒꯦ ꯈꯟꯕꯒꯤ ꯋꯥꯅꯤ꯫" "ꯐꯔꯦ, ꯐꯔꯦ꯫ ꯅꯤꯂꯃꯅꯤ, ꯑꯩꯅ ꯍꯥꯏꯕ ꯄꯣꯠꯁꯛꯇꯣ ꯄꯣꯔꯛꯑꯣ, ꯑꯗꯨꯒ ꯅꯪꯒꯤ ꯄꯥꯝꯂꯤꯕ ꯊꯕꯛꯇꯣ ꯄꯥꯡꯊꯣꯛꯂꯁꯤꯅꯦꯀꯣ꯫" "ꯍꯣꯏ, ꯐꯔꯦ ꯑꯣꯖꯥ꯫ ꯑꯗꯨꯗꯤ ꯑꯩ ꯉꯁꯤꯒꯤꯗꯤ ꯑꯃꯨꯛ ꯍꯟꯖꯈ꯭ꯔꯒꯦ꯫" "ꯍꯣꯏ, ꯍꯣꯏ, ꯍꯜꯂꯨ, ꯍꯜꯂꯨ꯫" ꯑꯁꯨꯝꯅ ꯑꯃꯥꯏꯕ ꯁꯨꯗꯦꯁꯣꯔꯅ ꯍꯥꯏꯕꯒꯤ ꯃꯇꯨꯡ ꯏꯟꯅ ꯅꯤꯂꯃꯅꯤ ꯑꯕꯣꯇꯣꯟꯕꯨ ꯁꯤꯕ ꯉꯥꯏꯗꯨꯅ ꯂꯩꯈꯤ꯫ ꯃꯁꯤꯒꯤ ꯃꯇꯨꯡ ꯅꯨꯃꯤꯠ ꯈꯔꯅꯤ ꯍꯧꯈ꯭ꯔꯦ꯫ ꯅꯣꯡꯃ ꯅꯨꯃꯤꯗꯥꯡ ꯋꯥꯏꯔꯝ ꯑꯃ ꯑꯕꯣꯇꯣꯟꯒꯤ ꯏꯃꯨꯡꯗꯨ ꯋꯥ ꯋꯥ ꯀꯞꯅꯔꯛꯏ꯫ ꯃꯗꯨ ꯇꯥꯕꯗ ꯅꯤꯂꯃꯅꯤ ꯌꯥꯝꯅ ꯍꯔꯥꯎꯈꯤ꯫ ꯃꯁꯤꯗꯒꯤ ꯃꯍꯥꯛ ꯑꯕꯣꯇꯣꯟ ꯍꯣꯏꯗ ꯆꯠꯇꯨꯅ ꯅꯨꯡꯁꯤꯕ ꯁꯥꯁꯤꯟꯅꯗꯨꯅ ꯑꯕꯣꯇꯣꯟꯒꯤ ꯊꯧꯔꯝ ꯌꯥꯎꯈꯤ꯫ ꯃꯁꯤꯒꯤ ꯃꯇꯨꯡ ꯅꯤꯂꯃꯅꯤꯅ ꯇꯥꯟꯖꯥ ꯑꯃ ꯌꯦꯡꯂꯒ ꯑꯕꯣꯇꯣꯟꯒꯤ ꯈꯨꯠꯀꯤ ꯈꯨꯅꯤꯡꯊꯧ ꯑꯗꯣ ꯀꯛꯈꯤ, ꯑꯗꯨꯒ ꯃꯍꯥꯛꯅ ꯐꯤꯖꯤꯗ ꯌꯣꯝꯁꯤꯟꯈꯤ꯫ ꯇꯧꯔꯤꯕꯗꯣ ꯃꯌꯥꯝꯅ ꯀꯔꯤꯁꯨ ꯈꯪꯈꯤꯗꯦ꯫ ꯅꯨꯡꯗꯥꯡ ꯋꯥꯏꯔꯝꯒ ꯑꯣꯏꯕꯒ ꯃꯤꯅꯒ ꯃꯔꯥꯡ ꯃꯔꯥꯡ ꯇꯧꯕꯅꯤ꯫ ꯃꯁꯤꯒꯤꯁꯨ ꯃꯊꯛꯇ ꯅꯤꯂꯃꯅꯤꯅ ꯃꯥꯏꯕ ꯑꯃꯁꯨ ꯑꯣꯏꯕꯅꯤꯅ ꯃꯥꯅ ꯇꯧꯔꯤꯕꯗꯣ ꯀꯅꯥ ꯑꯃꯠꯇꯅ ꯈꯟꯖꯤꯜꯂꯨꯗꯦ꯫ ꯃꯁꯤꯒꯤ ꯃꯇꯨꯡ ꯃꯍꯥꯛꯅ ꯃꯌꯥꯝꯗ ꯊꯕꯛ ꯁꯤꯟꯅꯔꯝꯂꯒ ꯌꯣꯠꯄꯥꯛ ꯑꯃ ꯄꯥꯏꯗꯨꯅ ꯇꯨꯔꯦꯜꯗ ꯃꯌꯥꯝ ꯀꯨꯝꯐꯝ ꯁꯦꯝꯒꯦ ꯍꯥꯏꯗꯨꯅ ꯀꯨꯝꯊꯔꯒ ꯖꯒꯥ ꯑꯃ ꯌꯦꯡꯗꯨꯅ ꯇꯧꯊꯣꯛꯂꯕ ꯃꯇꯨꯡ ꯃꯥꯅ ꯌꯣꯝꯁꯤꯟꯈꯤꯕ ꯑꯕꯣꯇꯣꯟꯒꯤ ꯈꯨꯠꯁꯥꯗꯣ ꯐꯨꯝꯖꯤꯟꯈꯤ꯫ ꯃꯁꯤꯗꯒꯤ ꯃꯍꯥꯛ ꯃꯌꯥꯝ ꯀꯨꯝꯕ ꯅꯨꯡꯉꯥꯏꯅꯕ ꯀꯨꯝꯐꯝ ꯁꯦꯝꯈꯤ꯫ ꯃꯁꯤꯒꯤ ꯃꯇꯨꯡ ꯅꯨꯃꯤꯠ ꯈꯔꯅꯤ ꯂꯩꯔꯒ ꯅꯨꯡꯗꯥꯡ ꯑꯃꯗ ꯃꯍꯥꯛꯅ ꯈꯨꯠꯁꯥ ꯑꯗꯣ ꯇꯧꯊꯣꯛꯂꯒ ꯃꯥꯒꯤ ꯑꯣꯖꯥ ꯁꯨꯗꯦꯁꯣꯔꯗ ꯄꯤꯔꯕ ꯃꯇꯨꯡ ꯃꯥꯒꯤꯁꯨ ꯂꯥꯏ ꯁꯥꯟꯅꯈꯤ꯫ ꯑꯁꯨꯝꯅ ꯅꯤꯂꯃꯅꯤꯅ ꯋꯥꯔꯤ ꯄꯨꯝꯅꯃꯛ ꯂꯤꯕꯗ ꯃꯥꯒꯤ ꯅꯨꯄꯤ ꯁꯅꯥꯔꯩ ꯌꯥꯝꯅ ꯀꯤꯈꯤ꯫ ꯑꯗꯨꯕꯨ ꯅꯤꯂꯃꯅꯤꯅ ꯀꯤꯗꯅꯕ ꯊꯦꯝꯖꯤꯟꯈꯤ꯫ ꯃꯁꯤꯒꯤ ꯃꯇꯨꯡ ꯃꯇꯝꯗꯣ ꯍꯧꯈ꯭ꯔꯦ꯫ ꯁꯣꯝꯗꯅ ꯑꯕꯣꯇꯣꯟꯒꯤ ꯌꯨꯝꯗꯨ ꯃꯍꯧꯁꯥꯒ ꯃꯥꯟꯅꯗ꯭ꯔꯦ꯫ ꯌꯨꯝ ꯑꯗꯨꯗ ꯗꯨꯡ ꯗꯨꯡ ꯆꯦꯟꯕ, ꯍꯧꯗꯣꯡ ꯆꯤꯛꯅꯕ, ꯕꯥꯠꯔꯨꯝꯗ ꯏꯁꯤꯡ ꯇꯥꯕꯒꯤ ꯃꯈꯣꯜ ꯇꯥꯔꯒ ꯌꯦꯡꯂꯨꯕꯗꯅ ꯀꯔꯤꯃꯠꯇ ꯇꯥꯔꯝꯗꯕ, ꯑꯁꯤꯒꯨꯝꯕ ꯀꯌꯥ ꯇꯧꯕ ꯍꯧꯔꯛꯂꯦ꯫ ꯅꯨꯃꯤꯠꯇꯨ ꯑꯕꯣꯇꯣꯟꯒꯤ ꯃꯆꯥꯅꯨꯄꯥ ꯑꯍꯟ ꯄꯣꯏꯔꯩꯗꯨ ꯊꯕꯛ ꯆꯠꯂꯨꯕꯗꯒꯤ ꯊꯦꯡꯅ ꯍꯜꯂꯛꯏ꯫ ꯃꯍꯥꯛꯅ ꯍꯜꯂꯛꯄꯗ ꯅꯨꯃꯤꯗꯥꯡꯒꯤ ꯄꯨꯡ 10 ꯇꯥꯔꯦ꯫ ꯄꯣꯏꯔꯩ ꯀꯩꯁꯨ ꯈꯟꯗꯅ ꯃꯍꯧꯁꯥꯒꯤ ꯃꯍꯧꯁꯥ ꯑꯗꯨꯝ ꯂꯥꯛꯏ꯫ ꯃꯍꯥꯛꯅ ꯌꯨꯝ ꯌꯧꯔꯛꯄꯗ ꯌꯨꯝ ꯑꯗꯨꯒꯤ ꯃꯊꯣꯟ ꯑꯅꯤꯁꯨꯕꯗ ꯀꯅꯥꯅꯣ ꯅꯨꯄꯥ ꯑꯃ ꯆꯪꯈꯤꯕ ꯎꯈꯤ꯫ ꯃꯗꯨꯗ ꯄꯣꯏꯔꯩꯅ, "ꯑꯦ, ꯀꯅꯥꯅꯣꯅꯦ ꯑꯩꯒꯤ ꯅꯨꯄꯤꯒꯤ ꯀꯥꯗ ꯆꯪꯈ꯭ꯔꯤꯁꯤꯕꯣ? ꯑꯩ ꯂꯩꯇ꯭ꯔꯤꯉꯩꯗ ꯅꯨꯄꯥ ꯅꯍꯥꯒ ꯄꯨꯟꯕ ꯈꯪꯒꯅꯤꯗꯅ ꯉꯁꯤꯗꯤ꯫" ꯃꯁꯤ ꯍꯥꯏꯔꯒ ꯃꯥꯅ ꯊꯧꯔꯤꯕ ꯒꯥꯔꯤ ꯑꯗꯨꯅ ꯒꯦꯠ ꯑꯗꯣ ꯊꯣꯡꯒꯥꯏꯔꯕ ꯃꯇꯨꯡ ꯏꯃꯨꯡꯗ ꯊꯧꯖꯤꯜꯂꯛꯏ꯫ ꯑꯁꯨꯝꯅ ꯁꯨꯃꯥꯡꯗ ꯒ꯭ꯔꯣꯡ ꯒ꯭ꯔꯣꯡ ꯇꯧꯕ ꯑꯗꯨꯗ ꯏꯃꯨꯡꯗ ꯂꯩꯔꯝꯂꯤꯕ ꯃꯤꯌꯥꯝ ꯑꯗꯣ ꯃꯄꯥꯟꯗ ꯆꯦꯟꯊꯣꯛꯅꯔꯛꯏ꯫ ꯃꯗꯨꯗ ꯄꯣꯏꯔꯩꯅ ꯃꯥꯒꯤ ꯅꯨꯄꯤ ꯌꯥꯎꯗꯕ ꯑꯗꯨꯗ ꯃꯥꯒꯤ ꯅꯨꯄꯤꯒꯤ ꯀꯥꯗ ꯄꯔꯞ ꯄꯔꯞ ꯆꯦꯜꯂꯛꯏ꯫ ꯑꯁꯨꯝꯅ ꯄꯣꯏꯔꯩꯅ ꯃꯥꯒꯤ ꯅꯨꯄꯤꯒꯤ ꯀꯥ ꯌꯧꯔꯛꯄꯗ ꯅꯨꯄꯥ ꯑꯃ ꯀꯥ ꯑꯗꯨꯗꯒꯤ ꯄꯔꯞ ꯄꯔꯞ ꯆꯦꯟꯊꯣꯛꯈꯤ, ꯑꯗꯨꯒ ꯗꯨꯂꯥꯟ ꯑꯗꯨꯒꯤ ꯃꯈꯥꯗ ꯐꯟ ꯂꯥꯎꯅ ꯆꯣꯡꯊꯔꯒ ꯆꯦꯟꯈꯤ꯫ ꯃꯗꯨ ꯎꯕꯗ ꯄꯣꯏꯔꯩ ꯀꯔꯤꯅꯣ ꯍꯥꯏꯕꯗꯤ ꯈꯟꯊꯗꯅ ꯃꯥꯒꯤ ꯅꯨꯄꯤꯒꯤ ꯀꯥꯗ ꯄꯔꯞ ꯄꯔꯞ ꯆꯪꯂꯛꯏ, ꯑꯗꯨꯒ ꯇꯨꯝꯗꯨꯅ ꯂꯩꯖꯔꯤꯕ ꯃꯥꯒꯤ ꯅꯨꯄꯤꯒꯤ ꯃꯃꯥꯏꯗ ꯈꯨꯄꯥꯛꯅ ꯍꯟꯖꯤꯟ ꯍꯟꯖꯤꯟ ꯊꯥꯖꯤꯟꯈꯤ꯫ ꯃꯗꯨꯗ ꯃꯥꯒꯤ ꯅꯨꯄꯤꯅ ꯑꯩ ꯀꯩꯗꯧꯔꯒꯦ?" ꯍꯥꯏꯗꯨꯅ ꯀꯟꯅ ꯀꯟꯅ ꯂꯥꯎꯗꯨꯅ ꯀꯞꯂꯛꯏ꯫ ꯄꯣꯏꯔꯩꯒꯤ ꯃꯑꯣꯡ ꯑꯗꯨꯗ ꯌꯨꯝ ꯑꯗꯨꯒꯤ ꯃꯤ ꯄꯨꯝꯅꯃꯛ ꯉꯛꯈꯤ꯫ ꯃꯗꯨꯗ ꯄꯣꯏꯔꯩꯒꯤ ꯃꯃꯥꯅ, "ꯍꯥꯏ, ꯀꯩꯗꯧꯔꯒꯦꯅꯦ ꯍꯥ? ꯅꯪꯅ ꯇꯧꯔꯤꯕꯁꯤꯕꯨ ꯀꯔꯤꯅꯣ ꯍꯥꯏꯕꯅꯦꯃꯤ?" ꯑꯁꯨꯝꯅ ꯍꯪꯕꯗ ꯄꯣꯏꯔꯩꯅ ꯃꯥꯒꯤ ꯅꯨꯄꯤꯗ ꯑꯣꯟꯁꯤꯜꯂꯒ ꯃꯥꯒꯤ ꯅꯨꯄꯤꯁꯦ ꯑꯣꯛꯇꯕꯤꯅꯤ ꯍꯥꯏꯗꯨꯅ ꯃꯈꯣꯡꯅ ꯀꯥꯎꯕꯗ ꯃꯥꯒꯤ ꯅꯨꯄꯤꯗꯣ ꯀꯥꯡꯊꯣꯟꯗ ꯁꯥꯐꯨ ꯀꯟꯅ ꯌꯩꯁꯤꯟꯈꯤ꯫ ꯃꯔꯝ ꯑꯁꯤꯅ ꯃꯍꯥꯛ ꯃꯀꯣꯛꯇꯣ ꯀꯥꯏꯗꯨꯅ ꯏ ꯂꯦꯞꯇꯅ ꯍꯩꯊꯔꯛꯈꯤ꯫ ꯇꯧꯔꯤꯕ ꯃꯑꯣꯡ ꯑꯗꯨꯗ ꯃꯌꯥꯝ ꯆꯦꯟꯁꯤꯟꯗꯨꯅ ꯈꯥꯝꯈꯤ꯫ ꯃꯁꯤꯗꯒꯤ ꯄꯣꯏꯔꯩꯒꯤ ꯅꯨꯄꯤꯗꯨ ꯍꯣꯁꯄꯤꯇꯥꯜꯗ ꯄꯨꯈꯠꯈꯤ, ꯑꯗꯨꯕꯨ ꯀꯟꯕ ꯉꯝꯈꯤꯗꯦ꯫ ꯊꯥꯖꯗꯕ ꯊꯧꯗꯣꯛ ꯑꯗꯨꯗ ꯄꯣꯏꯔꯩ ꯃꯥꯅ ꯇꯧꯈ꯭ꯔꯤꯕꯗꯣ ꯀꯔꯤꯅꯣ ꯍꯥꯏꯗꯨꯅ ꯈꯟꯕ ꯍꯧꯔꯛꯏ꯫ ꯃꯁꯤꯗꯒꯤ ꯅꯨꯄꯤ ꯃꯌꯨꯝꯅ ꯃꯥꯕꯨ ꯌꯥꯝꯅ ꯁꯥꯎꯅꯕꯗ ꯅꯠꯇꯅ ꯀꯦꯁ ꯇꯧꯈꯤ꯫ ꯑꯗꯨꯕꯨ ꯁꯣꯏꯕꯗꯒꯤ ꯇꯧꯈꯤꯕꯅꯤ ꯍꯥꯏꯗꯨꯅ ꯀꯦꯁꯇꯣ ꯑꯃꯨꯛ ꯍꯟꯗꯣꯛꯅꯈꯤ꯫ ꯅꯨꯄꯤ ꯃꯌꯨꯝꯅꯁꯨ ꯂꯩꯔꯤꯕ ꯄꯣꯏꯔꯩꯒꯤ ꯑꯉꯥꯡꯁꯤꯡꯗꯨꯒꯤ ꯈꯜꯂꯒ ꯀꯦꯁ ꯑꯗꯣ ꯍꯟꯗꯣꯛꯈꯤ꯫ ꯃꯁꯤꯒꯤ ꯃꯇꯨꯡ ꯅꯣꯡꯃ ꯑꯍꯤꯡ ꯑꯃꯗ ꯄꯣꯏꯔꯩ ꯋꯥꯈꯜ ꯑꯃ ꯑꯁꯨꯝ ꯈꯜꯂꯤ, "ꯅꯨꯃꯤꯠꯇꯨꯗ ꯗꯣꯂꯥꯟꯗꯒꯤ ꯆꯣꯡꯊꯈꯤꯕꯗꯨꯕꯨ ꯃꯤ ꯑꯣꯏꯔꯝꯒꯗ꯭ꯔꯅꯦ? ꯐꯩ, ꯑꯩ ꯑꯃꯨꯛ ꯆꯣꯡꯊꯔꯒ ꯌꯦꯡꯒꯦ꯫ ꯃꯤ ꯑꯣꯏꯔꯕꯗꯤ ꯃꯍꯥꯛ ꯃꯈꯣꯡ ꯃꯈꯨꯠ ꯁꯣꯏꯗꯅ ꯇꯦꯛꯐꯝ ꯊꯣꯛꯏ꯫ ꯑꯗꯨꯗꯤ ꯑꯩꯁꯨ ꯇꯦꯛꯄ꯭ꯔꯥ ꯌꯦꯡꯒꯦꯕ꯫" ꯃꯁꯤ ꯈꯟꯗꯨꯅ ꯃꯍꯥꯛ ꯅꯨꯄꯥ ꯑꯃꯅ ꯆꯣꯡꯊꯈꯤꯕ ꯃꯐꯝ ꯑꯗꯨꯗ ꯂꯥꯛꯂꯒ ꯃꯍꯥꯛꯁꯨ ꯆꯣꯡꯊꯈꯤ꯫ ꯋꯥꯡꯂꯕ ꯗꯂꯥꯟ ꯑꯗꯨꯗꯒꯤ ꯆꯣꯡꯊꯔꯛꯄꯗ ꯁꯨꯃꯥꯡꯒꯤ ꯑꯁꯇꯔꯗ ꯇꯥꯁꯤꯟꯕꯗꯒꯤ ꯄꯣꯏꯔꯩꯁꯨ ꯁꯔꯨ ꯁꯌꯥꯡ ꯄꯨꯡꯇꯦꯛ ꯇꯦꯛꯇꯨꯅ ꯏꯅ ꯄꯨꯡꯆꯥꯏ ꯆꯥꯏꯗꯨꯅ ꯁꯤꯈꯤ꯫ ꯏꯃꯨꯡ ꯑꯗꯨꯗ ꯇꯧꯔꯤꯕ ꯃꯑꯣꯡ ꯑꯗꯨꯗ ꯏꯃꯨꯡ ꯑꯗꯨꯒꯤ ꯃꯤ ꯄꯨꯝꯅꯃꯛ ꯌꯥꯝꯅ ꯀꯤꯅꯈꯤ꯫ ꯃꯁꯤꯗꯒꯤ ꯃꯥꯏꯕ ꯌꯥꯏꯟꯖꯧ ꯀꯧꯗꯨꯅ ꯌꯦꯡꯍꯟꯈꯤ꯫ ꯃꯇꯝ ꯑꯗꯨꯗ ꯑꯃꯥꯏꯕ ꯑꯗꯨꯅ ꯏꯃꯨꯡꯁꯤ ꯂꯥꯏ ꯐꯠꯇꯕ ꯂꯩꯔꯦ, ꯑꯗꯨꯅ ꯂꯥꯏ ꯈꯣꯏꯔꯝꯁꯤ ꯍꯥꯏꯗꯨꯅ ꯂꯥꯏ ꯈꯣꯏꯔꯝꯅꯕ ꯍꯣꯠꯅꯈꯤ꯫ ꯑꯁꯨꯝꯅ ꯅꯨꯡꯗꯥꯡ ꯑꯃ ꯑꯃꯥꯏꯕ ꯌꯥꯏꯟꯖꯧ ꯑꯗꯨꯅ ꯂꯥꯏ ꯈꯣꯏꯔꯝꯅꯕ ꯊꯧꯔꯥꯡ ꯇꯧꯔꯤꯉꯩ ꯃꯥꯒꯤ ꯃꯇꯨꯡꯗ ꯃꯤ ꯆꯠꯄꯒꯤ ꯁꯥꯎꯍꯨꯝ ꯐꯪꯈꯤ꯫ ꯑꯗꯨꯒ, "ꯃꯥꯏꯕ, ꯉꯁꯤꯗꯤ ꯅꯪꯒꯤ ꯃꯇꯝ ꯂꯣꯏꯔꯦ, ꯑꯩꯕꯨ ꯋꯥꯔꯧꯒꯅꯨ" ꯑꯁꯤ ꯍꯥꯏꯔꯒ ꯅꯣꯛꯂꯛꯏ꯫ ꯃꯗꯨꯗ ꯃꯥꯏꯕ ꯑꯗꯨꯅ ꯇꯨꯡ ꯍꯟꯗꯨꯅ ꯌꯦꯡꯂꯨꯕꯗ ꯃꯨꯁꯤꯟ ꯃꯨꯕ ꯆꯕꯨꯜ ꯑꯃꯅ ꯃꯥꯒꯤ ꯃꯊꯕꯥꯛꯇ ꯁꯥꯐꯨ ꯀꯟꯅ ꯊꯣꯝꯖꯤꯜꯂꯛꯈꯤ꯫ ꯃꯗꯨꯗꯒꯤ ꯃꯥꯏꯕ ꯑꯗꯣ, "ꯑꯩ ꯊꯕꯥꯛ ꯆꯥꯛꯂꯦ, ꯑꯩ ꯊꯕꯥꯛ ꯆꯥꯛꯂꯦ" ꯍꯥꯏꯗꯨꯅ ꯀꯟꯅ ꯀꯟꯅ ꯂꯥꯎꯔꯛꯏ꯫ ꯃꯗꯨꯗ ꯏꯃꯨꯡꯗ ꯂꯩꯔꯤꯕ ꯃꯤꯌꯥꯝ ꯑꯗꯣ ꯃꯄꯥꯟꯗ ꯆꯦꯟꯊꯣꯛꯅꯔꯛꯏ꯫ ꯇꯥꯟꯖꯥ ꯑꯗꯨꯗ ꯃꯥꯏꯕꯗꯣ ꯊꯔꯣ ꯊꯔꯣ ꯑꯣꯜꯂꯝꯂꯒ ꯇꯨꯃꯤꯟꯅ ꯂꯩꯈ꯭ꯔꯦ꯫ ꯇꯧꯔꯤꯕ ꯃꯑꯣꯡ ꯑꯗꯨꯗ ꯀꯤꯗꯨꯅ ꯏꯃꯨꯡ ꯑꯗꯨꯒꯤ ꯃꯤꯑꯣꯏꯅ ꯂꯩꯀꯥꯏ ꯇꯥꯅꯅꯕ "ꯃꯤ ꯁꯤꯔꯦ, ꯃꯤ ꯁꯤꯔꯦ" ꯍꯥꯏꯗꯨꯅ ꯀꯟꯅ ꯀꯟꯅ ꯂꯥꯎꯈꯤ꯫ ꯃꯁꯤꯗꯒꯤ ꯂꯩꯀꯥꯏ ꯃꯌꯥꯝ ꯆꯦꯟꯁꯤꯟꯅꯔꯛꯇꯨꯅ ꯀꯔꯝꯅ ꯇꯧꯈꯤꯕꯅꯣ ꯍꯥꯏꯅ ꯍꯪꯕꯗ, ꯃꯥꯏꯕ ꯑꯗꯨꯅ "ꯑꯩꯈꯣꯏ ꯂꯣꯏꯅꯃꯛ ꯌꯨꯝ ꯃꯅꯨꯡꯗ ꯂꯩꯌꯨ, ꯃꯥ ꯂꯥꯏ ꯈꯣꯏꯔꯝꯒꯦ ꯍꯥꯏꯔꯒ ꯊꯣꯛꯈ꯭ꯔꯒ ꯀꯟꯅ ꯂꯥꯎꯔꯛꯄꯅꯤ, ꯑꯗꯨꯒ ꯑꯩꯈꯣꯏꯅ ꯆꯦꯟꯊꯣꯔꯛꯄꯗ ꯁꯤꯗꯨꯅ ꯂꯩꯔꯝꯕꯅꯤ" ꯍꯥꯏꯅ ꯇꯝꯈꯤ꯫ ꯃꯁꯤꯗꯒꯤ ꯃꯥꯏꯕ ꯑꯗꯨꯒꯤ ꯏꯃꯨꯡ ꯃꯅꯨꯡꯗ ꯄꯥꯎ ꯄꯤꯈꯤ꯫ ꯑꯁꯨꯝꯅ ꯃꯥꯏꯕ ꯑꯗꯨꯁꯨ ꯁꯤꯔꯦ꯫ ꯊꯣꯛꯈꯤꯕ ꯊꯧꯗꯣꯛ ꯄꯨꯝꯅꯃꯛ ꯅꯤꯂꯃꯅꯤꯅ ꯃꯥꯒꯤ ꯗꯥꯏꯔꯤꯗ ꯏꯁꯤꯜꯂꯤ꯫ ꯑꯁꯨꯝꯅ ꯅꯤꯂꯃꯅꯤꯅ ꯍꯥꯠꯀꯦ ꯈꯟꯕ ꯃꯤꯁꯤꯡ ꯍꯥꯠꯈ꯭ꯔꯕꯅꯤꯅ ꯃꯍꯥꯛ ꯋꯥꯈꯜ ꯌꯥꯝꯅ ꯅꯨꯡꯉꯥꯏꯈꯤ꯫ ꯃꯍꯥꯛꯅ ꯄꯣꯏꯔꯩꯒꯤ ꯅꯨꯄꯤ ꯍꯥꯠꯂꯤꯕ ꯑꯁꯤ ꯑꯇꯩꯒꯤ ꯅꯠꯇꯦ, ꯄꯣꯏꯔꯩꯅ ꯃꯔꯝ ꯑꯣꯏꯔꯒ ꯃꯥꯒꯤ ꯃꯄꯥ ꯑꯕꯣꯇꯣꯟꯗ ꯄꯥꯎ ꯇꯝꯊꯣꯛꯄꯗꯒꯤ ꯃꯥꯒꯤ ꯃꯄꯥꯕꯨ ꯀꯟꯕ ꯉꯝꯗꯅ ꯁꯤꯈꯤꯕꯅꯤ꯫ ꯃꯔꯝ ꯑꯗꯨꯅ ꯕꯤꯖꯣꯏ ꯁꯤꯕꯒꯤ ꯇꯝꯐꯌꯥꯏꯁꯨ ꯋꯥꯈꯜ ꯂꯩꯅꯥ ꯅꯥꯗꯨꯅ ꯁꯤꯈꯤ꯫ ꯃꯔꯝ ꯑꯁꯤꯒꯤꯗꯃꯛ ꯄꯣꯏꯔꯩ ꯑꯃꯗꯤ ꯃꯥꯒꯤ ꯅꯨꯄꯤ ꯍꯥꯠꯂꯤꯕꯅꯤ꯫ ꯃꯄꯨꯔꯣꯏꯕ ꯄꯣꯏꯔꯩꯅ ꯇꯧꯔꯝꯕ ꯐꯠꯇꯕ ꯑꯗꯨꯅ ꯀꯔꯤꯁꯨ ꯈꯪꯖꯗꯕ ꯃꯤꯁꯨ ꯑꯋꯥꯕ ꯇꯥꯈꯤ꯫ ꯑꯗꯨꯅ ꯐꯠꯇꯕ ꯊꯕꯛꯁꯤ ꯁꯨꯡꯇꯧ ꯇꯧꯔꯣꯏꯗꯕꯅꯤ ꯍꯥꯏꯗꯨꯅ ꯗꯥꯏꯔꯤ ꯑꯗꯣ ꯏꯔꯒ ꯂꯣꯏꯁꯤꯟꯈꯤ꯫ ꯃꯁꯤꯒꯤ ꯃꯇꯨꯡ ꯅꯣꯡꯃ ꯅꯤꯂꯃꯅꯤꯅ ꯂꯝꯕꯤꯗ ꯊꯕꯛ ꯍꯜꯂꯛꯄꯗ ꯒꯥꯔꯤ ꯑꯃꯒ ꯊꯦꯡꯖꯤꯟꯅꯗꯨꯅ ꯃꯍꯥꯛ ꯃꯄꯨꯟꯁꯤ ꯂꯣꯏꯈꯤ꯫ ꯉꯁꯥꯏ ꯃꯃꯥꯡꯗ ꯁꯅꯥꯔꯩꯅ ꯗꯥꯏꯔꯤ ꯏꯕꯁꯤ ꯃꯄꯨꯟꯁꯤ ꯇꯦꯜꯂꯤ ꯍꯥꯏꯈꯤꯕꯗꯨꯃꯛ ꯆꯨꯝꯂꯔꯦ꯫ ꯃꯁꯤꯗꯒꯤ ꯃꯥꯅ ꯁꯥꯟꯅꯔꯝꯕ ꯑꯕꯣꯇꯣꯟꯒꯤ ꯊꯋꯥꯏꯗꯣ ꯀꯪꯉꯥꯎꯅꯗꯨꯅ ꯅꯤꯂꯃꯅꯤꯒꯤ ꯏꯃꯨꯡ ꯑꯃꯗꯤ ꯂꯩꯀꯥꯏꯗ ꯇꯝꯅꯕ ꯀꯌꯥ ꯍꯧꯔꯛꯂꯤ꯫ ꯃꯁꯤꯗꯒꯤ ꯅꯤꯂꯃꯅꯤꯒꯤ ꯅꯨꯄꯤ ꯁꯅꯥꯔꯩꯅ ꯑꯃꯥꯏꯕ ꯁꯨꯗꯦꯁꯣꯔꯒꯤ ꯃꯅꯥꯛꯇ ꯂꯥꯛꯇꯨꯅ ꯋꯥꯐꯝ ꯄꯨꯝꯅꯃꯛ ꯇꯝꯈꯤ꯫ ꯃꯁꯤꯗꯒꯤ ꯁꯨꯗꯦꯁꯣꯔꯅ "ꯑꯩ ꯂꯣꯏꯅ ꯈꯪꯂꯦ" ꯍꯥꯏꯗꯨꯅ ꯑꯕꯣꯇꯣꯟꯒꯤ ꯊꯋꯥꯏ ꯑꯗꯨꯕꯨ ꯆꯠꯈꯤꯅꯕ ꯂꯥꯏ ꯀꯌꯥ ꯈꯣꯏꯔꯝꯗꯨꯅ ꯇꯥꯟꯈꯤ꯫ ꯑꯗꯨꯕꯨ ꯃꯥꯒꯤ ꯈꯨꯠꯁꯥ ꯑꯗꯨ ꯄꯨꯗ꯭ꯔꯕꯗꯤ ꯆꯠꯂꯣꯏ ꯍꯥꯏꯗꯨꯅ ꯃꯍꯥꯛ ꯑꯗꯨꯝ ꯂꯩꯔꯤ꯫ ꯃꯁꯤꯗꯒꯤ ꯁꯨꯗꯦꯁꯣꯔꯅ ꯅꯤꯂꯃꯅꯤꯒꯤ ꯌꯨꯝꯗ ꯂꯥꯛꯂꯒ ꯃꯥꯒꯤ ꯇꯔꯪꯗ ꯌꯥꯎꯔꯤꯕ꯭ꯔꯥ ꯍꯥꯏꯅ ꯌꯦꯡꯈꯤ, ꯑꯗꯨꯕꯨ ꯌꯥꯎꯔꯝꯈꯤꯗꯦ꯫ ꯃꯁꯤꯗꯒꯤ ꯀꯗꯥꯏꯗ ꯌꯥꯎꯈꯤꯕꯅꯣ ꯍꯥꯏꯅ ꯊꯤꯔꯛꯄꯗ ꯗꯥꯏꯔꯤꯗꯣ ꯊꯦꯡꯅꯔꯦ꯫ ꯗꯥꯏꯔꯤ ꯑꯗꯨꯗ ꯁꯔꯨ ꯑꯗꯨ ꯇꯔꯪ ꯑꯗꯨꯒꯤ ꯃꯈꯥꯗ ꯇꯧꯊꯣꯛꯂꯒ ꯐꯨꯝꯈꯤꯕꯅꯤ ꯍꯥꯏꯅ ꯏꯕꯒ ꯂꯣꯏꯅꯅ ꯃꯗꯨ ꯂꯣꯏꯁꯤꯟꯅꯕꯒꯤ ꯊꯋꯥꯏ ꯑꯗꯨꯒ ꯌꯥꯅꯈꯤꯕꯒꯤ ꯋꯥꯔꯣꯜꯁꯨ ꯏꯔꯝꯈꯤ꯫ ꯃꯁꯤꯗꯒꯤ ꯑꯃꯥꯏꯕ ꯁꯨꯗꯦꯁꯣꯔꯅ ꯗꯥꯏꯔꯤ ꯑꯗꯨꯗ ꯏꯔꯝꯂꯤꯕ ꯂꯥꯏꯔꯣꯟ ꯑꯃꯗꯤ ꯁꯔꯨꯒꯤ ꯂꯩꯐꯝ ꯑꯗꯣ ꯈꯪꯂꯕ ꯃꯇꯨꯡ, ꯁꯔꯨ ꯑꯗꯣ ꯃꯥꯒꯤ ꯇꯧꯐꯝ ꯊꯣꯛꯄ ꯃꯊꯧ ꯃꯉꯝ ꯄꯥꯡꯊꯣꯛꯈꯤ꯫ ꯃꯁꯤꯗꯒꯤ ꯀꯔꯤꯁꯨ ꯊꯣꯏꯗꯣꯛꯄ ꯇꯧꯈꯤꯗ꯭ꯔꯦ꯫ ꯋꯥꯔꯤ ꯑꯁꯤ ꯃꯇꯥꯡ ꯑꯁꯤꯗ ꯂꯣꯏꯖꯔꯤ꯫ ꯋꯥꯔꯤ ꯑꯁꯤꯗ ꯁꯣꯏꯈꯤꯕ ꯂꯥꯟꯈꯤꯕ ꯋꯥꯍꯩ ꯋꯥꯇꯥ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫ ꯃꯌꯥꯝꯕꯨ ꯑꯔꯣꯏꯕꯗ ꯑꯃꯨꯛꯀ ꯍꯟꯅ ꯈꯣꯏꯔꯨꯝꯖꯔꯤ꯫